ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥ ꯋꯥꯡꯈꯦꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯃꯥ, ꯑꯩꯈꯣꯏ ꯆꯥꯛ ꯂꯣꯏꯔꯕ? ꯍꯩꯃꯥ, ꯅꯪ ꯍꯜꯂꯛꯂꯕ꯭ꯔꯣ? ꯂꯣꯏꯔꯕꯅꯤ, ꯂꯣꯏꯔꯕꯅꯤ꯫ ꯅꯆꯟꯁꯤꯡꯅꯅꯦ, ꯅꯪ ꯍꯜꯂꯛꯂꯒ ꯆꯥꯔꯁꯦ ꯍꯥꯏꯗꯅ ꯉꯥꯏꯔꯤꯕꯅꯤ꯫ ꯑꯣ, ꯑꯗꯨꯗꯤ ꯏꯃꯥ, ꯑꯩ ꯈꯣꯡ ꯈꯨꯠꯁꯦ ꯍꯥꯝꯗꯣꯛꯂꯨꯈꯤꯒꯦ, ꯑꯗꯨꯒ ꯆꯥꯛ ꯆꯥꯔꯁꯤ꯫ ꯑꯩ ꯆꯥꯛ ꯂꯥꯝꯕꯅ ꯌꯥꯗ꯭ꯔꯕꯅꯤ꯫ ꯍꯣꯏ, ꯍꯣꯏ, ꯍꯥꯝꯗꯣꯛꯂꯨꯔꯣ, ꯍꯥꯝꯗꯣꯛꯂꯨꯔꯣ꯫ ꯏꯃꯥꯁꯨ ꯅꯆꯟꯁꯤꯡꯗ ꯆꯥꯛ ꯏꯁꯤꯡ ꯊꯤꯅꯅꯕ ꯍꯥꯏꯔꯨꯈꯤꯒꯦ꯫ ꯍꯣꯏ ꯏꯃꯥ, ꯍꯥꯏꯕꯤꯔꯨꯔꯣ꯫ ꯊꯝꯕꯥꯜ ꯏꯃꯨꯡꯗ ꯃꯆꯥꯅꯨꯄꯤꯁꯤꯡꯗ ꯆꯥꯛ ꯊꯤꯅꯅꯕ ꯍꯥꯏꯕ ꯆꯪꯈꯤꯔꯝꯃꯤ꯫ ꯂꯦꯝꯕꯤ, ꯊꯥꯗꯣꯏ, ꯇꯣꯝꯕꯤꯁꯅꯥ, ꯅꯣꯏꯕꯨ ꯀꯔꯥꯏ ꯂꯩꯒꯦꯅꯦ? ꯊꯝꯕꯥꯜꯅ ꯀꯧꯔꯤꯕꯗꯨ ꯇꯥꯔꯗꯨꯅ ꯅꯤꯉꯣꯜ ꯑꯍꯜ ꯂꯦꯝꯕꯤꯅ ꯈꯨꯝꯂꯛꯏ꯫ ꯏꯃꯥ, ꯑꯩꯈꯣꯏ ꯁꯤꯗ ꯂꯩꯌꯦ꯫ ꯅꯕꯨꯡ ꯍꯜꯂꯛꯑꯦ, ꯅꯣꯏꯒꯤ ꯆꯥꯛꯇꯨ ꯊꯤꯔꯨꯔꯣꯅꯦ꯫ ꯍꯣꯏ ꯏꯃꯥ꯫ ꯊꯥꯗꯣꯏ, ꯇꯣꯝꯕꯤꯁꯅꯥ, ꯂꯥꯛꯑꯣ, ꯆꯥꯛ ꯏꯁꯤꯡ ꯆꯥꯅꯕ ꯇꯧꯔꯁꯤ꯫ ꯃꯆꯦꯅ ꯍꯥꯏꯔꯤꯕꯗꯨ ꯊꯥꯗꯣꯏ, ꯇꯣꯝꯕꯤꯁꯅꯥ ꯃꯈꯣꯏ ꯑꯅꯤꯁꯨ ꯄꯨꯟꯅ ꯆꯥꯛꯈꯨꯝꯗ ꯆꯪꯂꯛꯏ꯫ ꯑꯗꯨꯒ ꯃꯈꯣꯏ ꯑꯍꯨꯝ ꯆꯪꯂꯒ ꯆꯥꯛ ꯊꯤꯅꯕ ꯇꯧꯔꯝꯃꯤ꯫ ꯑꯁꯨꯝꯅ ꯉꯥꯏꯍꯥꯛ ꯂꯩꯔꯒ ꯆꯥꯛ ꯊꯤꯕ ꯂꯣꯏꯔꯒ ꯆꯥꯛ ꯆꯥꯔꯝꯃꯤ꯫ ꯑꯁꯨꯝꯅ ꯃꯇꯝꯁꯨ ꯍꯧꯈꯤꯗꯨꯅ ꯅꯨꯡꯊꯤꯜꯒꯤ ꯃꯇꯝꯅꯤ꯫ ꯃꯆꯤꯟ ꯃꯅꯥꯎ ꯃꯔꯤꯗꯨ ꯁꯨꯃꯥꯡꯗ ꯐꯛ ꯊꯥꯗꯨꯅ ꯐꯝꯂꯒ ꯍꯩ ꯆꯥꯔꯝꯃꯤ꯫ ꯆꯤꯉꯨꯅ, "ꯂꯦꯝꯕꯤ, ꯊꯨꯝꯗꯨ ꯈꯔ ꯍꯥꯞꯄꯨ, ꯅꯝꯈꯤꯔꯣꯏ꯫" "ꯍꯣꯏ ꯇꯥꯆꯧ, ꯁꯤꯅ ꯌꯥꯔꯗ꯭ꯔꯥ ꯇꯥꯆꯧ?" "ꯌꯥꯔꯦ, ꯌꯥꯔꯦ꯫ ꯅꯣꯕꯥꯞꯁꯦ ꯃꯍꯤ ꯌꯥꯝꯅ ꯌꯥꯎꯒꯗꯧꯕ ꯃꯥꯜꯂꯦ꯫ ꯉꯔꯥꯡ ꯑꯩꯅ ꯃꯅꯤꯡꯒꯤ ꯇꯥ ꯇꯣꯝꯕ ꯍꯣꯏꯒꯤ ꯂꯧꯕꯨꯛ ꯃꯄꯥꯟꯗ ꯍꯧꯕꯗꯨꯗꯒꯤ ꯍꯦꯛꯂꯛꯄꯅꯦ꯫ ꯁꯦ, ꯁꯦ, ꯂꯣꯏꯔꯦ꯫ ꯑꯗꯣ ꯏꯃꯥꯗꯤ ꯆꯥꯔꯣꯏꯗꯣꯏ ꯖꯥꯠꯂꯥ?" ꯂꯦꯝꯕꯤꯅ, "ꯉꯁꯥꯏ ꯆꯥꯔꯣꯏꯅ ꯍꯥꯏꯔꯝꯃꯤꯗꯨꯗꯤ, ꯏꯃꯥꯗꯤ ꯊꯣꯡꯒꯥꯜꯂꯣꯝꯗ ꯊꯣꯛꯈ꯭ꯔꯦ꯫" "ꯑꯣ, ꯐꯔꯦ, ꯐꯔꯦ, ꯑꯗꯨꯗꯤ ꯁꯦ, ꯁꯦ, ꯆꯥꯔꯁꯤ꯫" ꯑꯁꯨꯝꯅ ꯃꯆꯤꯟ ꯃꯧꯄ꯭ꯋꯥ ꯃꯔꯤꯗꯨ ꯍꯩ ꯆꯥꯃꯤꯟꯅꯔꯝꯃꯤ꯫ ꯃꯇꯝꯁꯨ ꯇꯞꯅ ꯇꯞꯅ ꯍꯧꯈꯤꯕꯅ ꯅꯨꯃꯤꯠ ꯑꯗꯨꯁꯨ ꯍꯧꯈꯤꯔꯝꯃꯤ꯫ ꯅꯣꯡꯃ ꯆꯤꯉꯨꯒ ꯅꯨꯡꯁꯤꯅꯖꯕꯤ ꯁꯅꯥꯊꯣꯏꯒ ꯃꯈꯣꯏ ꯑꯅꯤ ꯃꯐꯝ ꯑꯃꯗ ꯎꯅꯗꯨꯅ ꯋꯥꯔꯤ ꯁꯥꯟꯅꯔꯝꯃꯤ꯫ "ꯁꯅꯥ, ꯅꯪ ꯑꯩꯁꯨ ꯍꯧꯖꯤꯛ ꯃꯇꯥꯡ ꯃꯇꯝꯁꯨ ꯆꯥꯔꯦ꯫ ꯆꯍꯤꯁꯨ ꯑꯉꯥꯡ ꯅꯠꯇ꯭ꯔꯦ꯫ ꯑꯩ ꯑꯍꯜ ꯂꯃꯟꯁꯤꯡ ꯊꯥꯔꯛꯂꯒꯦ꯫ ꯅꯪ ꯌꯥꯗꯕ ꯇꯧꯔꯅꯨ꯫" "ꯇꯥꯆꯧ, ꯃꯇꯝ ꯈꯤꯇꯪ ꯂꯩꯈꯤꯁꯤ, ꯀꯩꯗꯧꯔꯒꯦ? ꯑꯩꯁꯦ ꯅꯪꯒꯤ ꯑꯗꯨꯝ ꯂꯦꯡꯗꯅ ꯂꯩꯔꯗꯕꯅꯤ꯫" "ꯅꯪꯅ ꯑꯩꯒꯤꯗꯃꯛ ꯂꯦꯞꯇꯨꯅ ꯂꯩꯔꯕꯁꯨ, ꯑꯩꯗꯤ ꯅꯪꯁꯦ ꯑꯩꯒꯤ ꯏꯅꯥꯛꯇ ꯊꯝꯅꯤꯡꯉꯤ꯫ ꯏꯃꯥꯅꯁꯨ ꯍꯥꯏ, ꯑꯩ ꯂꯨꯍꯣꯡꯂꯁꯤ ꯍꯥꯏꯗꯅ꯫ ꯑꯗꯨꯅ ꯑꯩꯗꯤ ꯅꯨꯃꯤꯠ ꯑꯃ ꯌꯦꯡꯂꯒ ꯊꯥꯔꯛꯂꯗꯕꯅꯤꯀꯣ꯫" ꯇꯥꯆꯧꯒꯤ ꯑꯅꯝ ꯇꯥꯟꯕꯁꯦ ꯍꯦꯛꯇ ꯇꯧꯔꯛꯂꯗꯧꯅꯤ꯫ "ꯑꯅꯝ ꯇꯥꯟꯗ꯭ꯔꯗꯤ ꯑꯩꯅ ꯅꯪ ꯐꯪꯈꯤꯗ꯭ꯔꯣ?" "ꯍꯣꯏ ꯏꯕꯨꯡꯉꯣ, ꯑꯩꯁꯦ ꯅꯪꯒꯤ ꯑꯗꯨꯝ ꯑꯣꯏꯔꯗꯕꯅꯤꯀꯣ꯫" "ꯁꯅꯥ, ꯐꯥꯒꯤ ꯅꯠꯇꯦ꯫ ꯅꯪꯅ ꯑꯩꯅ ꯍꯥꯏꯕ ꯋꯥꯁꯦ ꯐꯥꯒꯤ ꯍꯦꯛꯇ ꯇꯥꯍꯜꯂꯤ꯫" ꯆꯤꯡꯉꯨ ꯑꯁꯤ ꯍꯥꯏꯔꯒ ꯄꯩꯊꯣꯛꯂꯒ ꯂꯩ꯫ ꯁꯅꯥꯊꯣꯏ ꯆꯤꯡꯉꯨꯒꯤ ꯃꯇꯧ ꯑꯗꯨꯗ ꯅꯣꯛꯃꯤ ꯅꯣꯛꯃꯤ ꯇꯧꯔꯛꯏ꯫ ꯑꯗꯨꯒ ꯆꯤꯡꯉꯨꯗ ꯌꯦꯡꯗꯨꯅ ꯑꯁꯨꯝꯅ ꯍꯥꯏꯔꯛꯏ, "ꯁꯥꯎꯔꯤꯔꯣ? ꯑꯩꯒꯤ ꯅꯨꯄꯥꯁꯦ ꯁꯥꯎꯕꯒ ꯌꯥꯝ ꯍꯩꯔꯝꯃꯤ꯫ ꯍꯣ, ꯅꯪꯅ ꯍꯥꯏꯕꯗꯣ ꯌꯥꯖꯔꯦ꯫ ꯍꯟꯗꯛꯀꯤ ꯅꯤꯡꯊꯧꯀꯥꯕꯁꯦ ꯅꯨꯃꯤꯠꯁꯨ ꯁꯤꯗ ꯐꯩ꯫ ꯑꯗꯨꯗ ꯑꯣꯏꯅ ꯊꯥꯕꯤꯔꯛꯑꯣ꯫ ꯑꯩ ꯏꯃꯥ ꯄꯥꯕꯨꯡꯗ ꯍꯥꯏꯔꯒꯦ꯫" ꯁꯅꯥꯊꯣꯏꯅ ꯑꯗꯨꯝꯅ ꯍꯥꯏꯔꯛꯂꯕꯗꯨꯗ ꯅꯣꯛꯐꯦꯠ ꯇꯧꯔꯛꯏ, ꯑꯗꯨꯒ ꯍꯥꯏꯔꯛꯏ, "ꯃꯗꯨ ꯉꯁꯥꯏꯅ ꯍꯥꯏꯔꯗꯤ ꯐꯔꯣꯏꯗ꯭ꯔꯣ? ꯑꯩꯕꯨ ꯑꯃꯨꯛ ꯅꯨꯡꯉꯥꯏꯍꯟꯗ꯭ꯔꯤꯕ, ꯍꯥ? ꯃꯤ ꯁꯥꯟꯅꯕꯗꯤ ꯌꯥꯝ ꯍꯩꯔꯦ꯫ ꯃꯇꯝ ꯈꯤꯇꯪ ꯂꯩꯕ ꯌꯥꯕꯁꯤꯗ ꯅꯨꯄꯥꯅꯦꯅ꯫ ꯑꯩꯈꯣꯏꯗ ꯂꯩꯔꯒ ꯅꯨꯡꯉꯥꯏꯖꯔꯣ, ꯏꯆꯜ ꯑꯍꯨꯝꯒ꯫" "ꯑꯗꯨꯗꯤ ꯁꯣꯏꯗ꯭ꯔꯕꯅꯤ꯫ ꯀꯨꯝꯍꯩ ꯑꯝꯇ ꯆꯤꯠꯊꯔꯣꯏ, ꯏꯆꯜ ꯑꯍꯨꯝꯒ ꯂꯣꯏꯅ ꯆꯠꯇꯣꯏꯅꯤ꯫" "ꯆꯠꯂꯨ, ꯆꯠꯂꯨ꯫ ꯑꯩꯁꯨ ꯁꯪꯕꯤꯕ ꯌꯥꯎꯒꯅꯤ꯫ ꯑꯗꯨ ꯐꯔꯦꯁꯦ, ꯃꯇꯝꯁꯤ ꯊꯦꯡꯈ꯭ꯔꯅꯤ꯫ ꯅꯪꯁꯨ ꯌꯨꯝꯗ ꯊꯕꯛ ꯏꯪꯈꯥꯡ ꯇꯧꯔꯨꯒꯗꯕ ꯑꯣꯏꯔꯝꯒꯅꯤ꯫ ꯑꯗꯨꯅ ꯌꯨꯝꯗ ꯍꯟꯅꯔꯁꯤ꯫" "ꯍꯜꯂꯁꯤ꯫" "ꯍꯣꯏ, ꯍꯣꯏ꯫ ꯑꯩ ꯌꯨꯝ ꯌꯧꯔꯒ ꯏꯃꯥꯗ ꯍꯥꯏꯔꯨꯔꯒꯦ꯫ ꯑꯗꯨꯒ ꯅꯪꯉꯣꯟꯗ ꯄꯥꯎ ꯍꯥꯏꯍꯜꯂꯛꯂꯒꯦ, ꯑꯉꯥꯡ ꯑꯃ ꯊꯥꯔꯛꯂꯒ꯫" "ꯍꯣꯏ꯫" "ꯐꯔꯦ, ꯐꯔꯦ, ꯆꯪꯉꯨ, ꯆꯪꯉꯨ꯫" ꯑꯁꯨꯝꯅ ꯃꯈꯣꯏ ꯑꯅꯤꯁꯨ ꯋꯥꯔꯤ ꯉꯥꯏꯍꯥꯛ ꯁꯥꯟꯅꯔꯒ ꯃꯥꯒꯤ ꯃꯥꯒꯤ ꯃꯌꯨꯝꯗ ꯆꯠꯅꯈꯤꯔꯝꯃꯤ꯫ ꯃꯇꯝꯁꯨ ꯇꯞꯅ ꯇꯞꯅ ꯍꯧꯈꯤꯕꯅ ꯅꯨꯃꯤꯠ ꯐꯅꯌꯥꯝ ꯍꯧꯈ꯭ꯔꯦ꯫ ꯆꯤꯡꯉꯨ ꯑꯃꯗꯤ ꯁꯅꯥꯊꯣꯏ ꯃꯈꯣꯏꯒꯤ ꯑꯍꯜ ꯂꯃꯟꯁꯤꯡ ꯍꯥꯏꯅ ꯁꯤꯡꯅꯗꯨꯅ ꯂꯨꯍꯣꯡꯅꯕ ꯃꯇꯝ ꯂꯦꯞꯅꯈꯤꯔꯝꯃꯤ꯫ ꯆꯤꯡꯉꯨꯒꯤ ꯏꯃꯨꯡꯗꯤ ꯃꯧ ꯂꯥꯛꯇꯧꯔꯦ ꯈꯟꯗꯨꯅ ꯌꯥꯝꯅ ꯍꯔꯥꯎꯔꯝꯃꯤ꯫ ꯅꯣꯡꯃ ꯆꯤꯡꯉꯨꯒꯤ ꯃꯆꯜ ꯃꯃꯥ ꯑꯃꯗꯤ ꯆꯤꯡꯉꯨ ꯃꯥꯡꯒꯣꯜꯗ ꯐꯝꯗꯨꯅ ꯋꯥꯔꯤ ꯁꯥꯟꯅꯔꯝꯃꯤ꯫ ꯆꯤꯡꯉꯨꯒꯤ ꯃꯃꯥꯅ ꯑꯁꯨꯝꯅ ꯍꯥꯏꯔꯛꯏ, "ꯑꯆꯧꯕ꯫" "ꯀꯩ ꯍꯥꯏꯒꯦ ꯏꯃꯥ? ꯀꯔꯤ ꯇꯥꯟꯅꯁꯤꯒꯦ?" "ꯅꯪꯁꯨ ꯍꯧꯖꯤꯛꯇꯤ ꯂꯨꯍꯣꯡꯕꯒꯤ ꯃꯇꯝꯗꯣ ꯅꯛꯁꯤꯜꯂꯛꯂꯕꯅꯤꯅ ꯆꯠꯊꯣꯛꯄꯗꯣ ꯂꯦꯞꯄꯣ꯫ ꯐꯥꯝꯗ ꯀꯩꯗ ꯆꯠꯄꯗꯨꯁꯨ ꯃꯤ ꯑꯃ ꯅꯦꯛꯂꯁꯤ ꯃꯇꯝ ꯈꯔꯒꯤ, ꯍꯌꯦꯡ ꯂꯨꯍꯣꯡꯕ ꯂꯣꯏꯔꯒ ꯅꯪꯅ ꯇꯧꯔꯕꯁꯨ꯫" "ꯍꯣꯏ ꯏꯃꯥ, ꯑꯩꯅꯁꯨ ꯍꯥꯟꯅ ꯃꯃꯥꯡ ꯂꯩꯀꯥꯏꯒꯤ ꯅꯥꯎꯆꯥꯗꯣ ꯃꯉꯣꯟꯗ ꯍꯥꯏꯔꯕꯅꯤ, ꯅꯨꯃꯤꯠ 10ꯅꯤꯃꯨꯛꯇꯤ ꯅꯪꯅ ꯁꯦꯟꯅꯕꯤꯔꯣ ꯍꯥꯏꯗꯅ꯫ ꯍꯣꯏ ꯍꯥꯏꯕꯅꯤ, ꯉꯁꯤꯗꯒꯤ ꯂꯥꯛꯀꯦꯅ ꯍꯥꯏꯔꯕꯅꯤ ꯏꯃꯥ꯫" "ꯏꯆꯥꯗꯤ ꯋꯥꯈꯜ ꯂꯩꯕꯅꯤ, ꯑꯗꯨꯅ ꯏꯃꯥꯅ ꯍꯥꯏꯗ꯭ꯔꯤꯉꯩ ꯈꯪꯅ ꯇꯧꯔꯝꯃꯤ꯫ ꯐꯔꯦ ꯐꯔꯦ, ꯑꯗꯨꯃꯥꯏꯅꯕꯨ ꯇꯧꯔꯕꯗꯤ꯫ ꯑꯗꯣ ꯂꯨꯍꯣꯡꯕꯁꯤ ꯁꯣꯛꯄ ꯌꯥꯗꯦꯀꯣ, ꯆꯥꯡ ꯇꯥꯕꯁꯨ ꯌꯥꯗꯦ꯫ ꯅꯨꯄꯤ ꯃꯌꯨꯝꯗꯣ ꯅꯨꯡꯉꯥꯏꯕ ꯏꯃꯨꯡꯅꯤ꯫ ꯑꯗꯨꯅ ꯃꯤꯒꯤ ꯃꯃꯥꯡꯗ ꯆꯥꯡ ꯇꯥꯕ ꯌꯥꯗꯦ꯫ ꯍꯣꯏ ꯏꯃꯥ, ꯅꯆꯥꯅ ꯄꯨꯝꯅꯃꯛ ꯐꯅꯕ ꯁꯤꯜꯂꯒꯦ꯫ ꯅꯄꯥꯕꯨꯡꯗꯣ ꯍꯦꯛ ꯂꯩꯖꯔꯝꯂꯕꯗꯤ ꯏꯆꯥ ꯅꯇꯣꯝꯇꯅ ꯇꯧꯔꯤꯕꯁꯦ ꯇꯧꯔꯝꯃꯣꯏ꯫ ꯅꯆꯜ ꯑꯍꯨꯝꯁꯤꯁꯨ ꯅꯨꯄꯤ ꯑꯅꯤ ꯑꯣꯏꯔꯝꯂꯒ ꯂꯦꯝꯕꯤꯅ ꯅꯨꯄꯥ ꯑꯣꯏꯔꯝꯂꯗꯤ ꯐꯗꯧꯅꯤ꯫ ꯏꯃꯥ, ꯑꯗꯨꯗ ꯑꯃꯨꯛ ꯈꯜꯂꯒ ꯂꯩ꯫ ꯀꯔꯤꯁꯨ ꯈꯜꯂꯨꯅꯨ꯫ ꯅꯆꯥꯅ ꯉꯝꯅꯕ ꯂꯣꯏꯅ ꯇꯧꯗꯣꯏꯅꯤ꯫ ꯏꯆꯜ ꯑꯍꯨꯝꯗꯅꯦ ꯀꯔꯤꯝ ꯍꯥꯏꯔꯨꯅꯨꯀꯣ꯫ ꯃꯕꯨꯡ ꯑꯩꯅ ꯂꯣꯏꯅ ꯇꯧꯗꯣꯏꯅꯤ꯫ ꯃꯈꯣꯏꯅ ꯑꯉꯝꯕ ꯑꯗꯨꯝ ꯇꯧꯖꯁꯅꯤ꯫ ꯍꯣꯏ, ꯍꯣꯏ꯫ ꯏꯆꯥꯅ ꯐꯅꯅꯕꯗꯣ ꯇꯧꯔꯣ꯫ ꯏꯃꯥꯒꯤꯗꯤ ꯏꯆꯥꯅ ꯐꯩ ꯈꯟꯕꯗꯣ ꯑꯗꯨꯝ ꯌꯥꯔꯦ꯫ ꯍꯣꯏ, ꯏꯃꯥ꯫ ꯑꯗꯨꯗꯤ ꯑꯩꯁꯨ ꯊꯣꯡꯒꯥꯟꯗꯣ ꯑꯝꯇ ꯁꯤꯠ ꯁꯦꯡ ꯇꯧꯔꯨꯈꯤꯒꯦ, ꯏꯃꯥ꯫ ꯍꯣꯏ, ꯍꯣꯏ, ꯇꯧꯖꯔꯨꯔꯣ, ꯇꯧꯖꯔꯨꯔꯣ ꯅꯪꯒꯤ ꯊꯕꯛꯇꯣ꯫ ꯑꯁꯨꯝꯅ ꯆꯤꯉꯨ ꯑꯃꯗꯤ ꯁꯅꯥꯊꯣꯏ ꯃꯈꯣꯏ ꯑꯅꯤ ꯂꯨꯍꯣꯡꯅꯕ ꯊꯧꯔꯥꯡ ꯇꯧꯔꯝꯃꯤ꯫ ꯃꯇꯝꯁꯨ ꯇꯞꯅ ꯇꯞꯅ ꯍꯧꯈꯤꯕꯅ ꯉꯁꯤꯗꯤ ꯆꯤꯉꯨ ꯑꯃꯗꯤ ꯁꯅꯥꯊꯣꯏ ꯃꯈꯣꯏ ꯑꯅꯤꯁꯨ ꯂꯨꯍꯣꯡꯈꯤꯔꯝꯃꯤ꯫ ꯁꯅꯥꯊꯣꯏꯅ, "ꯏꯃꯥ, ꯉꯁꯤꯗꯤ ꯀꯩ ꯏꯟꯁꯥꯡ ꯊꯣꯡꯁꯤꯒꯦ? ꯏꯃꯧꯅ ꯑꯄꯥꯝꯕ ꯍꯦꯛ ꯊꯣꯡꯉꯨ ꯏꯃꯧꯁꯤꯗꯤ꯫ ꯏꯃꯥꯗꯤ ꯁꯤꯃ ꯆꯥꯅꯤꯡꯉꯤ, ꯁꯤꯃ ꯆꯥꯅꯤꯡꯗꯦ ꯍꯥꯏꯕ ꯑꯃ ꯂꯩꯇꯦꯗ꯫ ꯏꯃꯧꯅ ꯊꯣꯡꯂꯝꯕꯗꯣ ꯍꯥꯎꯅ ꯑꯗꯨꯝ ꯆꯥꯔꯒ ꯂꯣꯏꯔꯦꯗꯅ꯫" ꯃꯅꯦꯝꯒꯤ ꯋꯥꯗꯨꯗ ꯁꯅꯥꯊꯣꯏ ꯅꯣꯛꯐꯦꯠ ꯇꯧꯔꯛꯏ, ꯑꯗꯨꯒ ꯍꯥꯏꯔꯛꯏ, "ꯏꯃꯥ, ꯑꯗꯨꯗꯤ ꯉꯔꯥꯡ ꯃꯣꯏ ꯇꯥꯆꯧꯅ ꯂꯩꯔꯛꯄ ꯉꯥꯗꯣ ꯇꯥꯎꯊꯣꯛꯂꯒ ꯊꯝꯕꯅꯤ꯫ ꯑꯗꯨꯒ ꯈꯥꯃꯦꯟ ꯑꯁꯤꯟꯕꯤꯒ ꯊꯣꯡꯂꯒꯦꯀꯣ꯫" "ꯍꯣꯏ, ꯍꯣꯏ, ꯊꯣꯡꯉꯨ, ꯊꯣꯡꯉꯨ꯫ ꯑꯗꯣ ꯏꯃꯥꯅꯦ, ꯃꯅꯤꯡꯒꯤ ꯅꯅꯦ ꯏꯉꯦꯂꯩ ꯍꯣꯏꯗ ꯑꯃꯨꯛꯇ ꯆꯠꯂꯨꯈꯤꯒꯦ꯫ ꯊꯨꯅ ꯍꯜꯂꯛꯀꯅꯤꯀꯣ꯫" "ꯍꯣꯏ, ꯏꯃꯥ꯫" ꯑꯁꯨꯝꯅ ꯊꯝꯕꯥꯜꯁꯨ ꯊꯣꯡꯒꯥꯜꯗ ꯊꯣꯛꯈꯤꯔꯝꯃꯤ꯫ ꯁꯅꯥꯊꯣꯏꯁꯨ ꯏꯃꯨꯡꯗ ꯆꯪꯈꯤꯗꯨꯅ ꯆꯥꯛ ꯏꯁꯤꯡ ꯊꯣꯡꯅꯕ ꯇꯧꯔꯝꯃꯤ꯫ ꯃꯥꯅ ꯑꯗꯨꯝꯅ ꯇꯧꯔꯤꯉꯩ ꯊꯥꯗꯣꯏ ꯑꯃꯗꯤ ꯇꯣꯝꯕꯤ ꯁꯅꯥ ꯆꯪꯂꯛꯏ, ꯑꯗꯨꯒ ꯃꯅꯝꯃꯗ ꯌꯦꯡꯂꯒ ꯑꯁꯨꯝꯅ ꯍꯥꯏꯔꯛꯏ ꯊꯥꯗꯣꯏꯅ, "ꯏꯅꯝꯃ, ꯑꯩꯈꯣꯏꯁꯨ ꯃꯇꯦꯡ ꯄꯥꯡꯂꯛꯀꯦ, ꯀꯔꯤ ꯇꯧꯔꯧꯒꯦ?" "ꯌꯥꯅꯤꯗ, ꯁꯤꯗ ꯑꯗꯨꯝ ꯐꯝꯃꯨ, ꯏꯅꯝꯃ ꯁꯨꯝ ꯇꯧꯔꯛꯀꯦ꯫" "ꯌꯥꯗꯦ, ꯌꯥꯗꯦ, ꯏꯅꯝꯃ, ꯑꯩꯈꯣꯏ ꯂꯩꯔꯒ ꯏꯅꯝꯃꯅ ꯀꯔꯤꯒꯤ ꯅꯇꯣꯝꯇ ꯇꯧꯗꯣꯏꯅꯣ? ꯑꯩꯈꯣꯏꯗꯤ ꯍꯥꯏꯗꯨꯅꯤ, ꯏꯅꯝꯃ ꯊꯕꯛ ꯌꯥꯝ ꯌꯥꯎꯒꯅꯨ, ꯑꯩꯈꯣꯏ ꯇꯧꯒꯦꯅ, ꯏꯅꯝꯃꯅ ꯑꯗꯨꯝ ꯇꯧꯔꯒ ꯂꯩ꯫" "ꯏꯆꯜ ꯑꯅꯤꯅ ꯌꯥꯗ꯭ꯔꯕꯅꯤꯅ ꯁꯦ, ꯃꯔꯣꯏꯁꯤ ꯃꯜꯂꯛꯑꯣ꯫ ꯉꯥ ꯑꯇꯥꯎꯕ ꯂꯩꯕꯗꯣ ꯑꯗꯨ ꯑꯣꯏꯅ ꯊꯣꯡꯂꯁꯤ꯫" ꯇꯣꯝꯕꯤ ꯁꯅꯥꯅ, "ꯌꯥꯏꯌꯦ ꯏꯅꯝꯃ, ꯑꯗꯨꯗꯤ ꯑꯩꯅ ꯌꯥꯝ ꯄꯥꯝꯖꯕ ꯏꯟꯁꯥꯡꯅꯤ, ꯑꯗꯨ ꯏꯅꯝꯃ, ꯌꯣꯡꯆꯥꯛ ꯁꯤꯡꯖꯨ ꯑꯃ ꯇꯧꯔꯁꯤ꯫" "ꯍꯣꯏ, ꯍꯣꯏ, ꯑꯗꯨꯃꯥꯏꯅ ꯇꯧꯔꯁꯤ꯫ ꯑꯗꯣ ꯅꯆꯦ ꯂꯦꯝꯕꯤꯗꯤ ꯀꯔꯥꯏ ꯆꯠꯈ꯭ꯔꯒꯦ? ꯉꯁꯥꯏꯗꯒꯤ ꯎꯗꯦꯅꯦ꯫" "ꯏꯅꯝꯃ, ꯏꯆꯦꯗꯤ ꯂꯩꯀꯥꯏꯒꯤ ꯃꯃꯥꯟꯅꯕꯤ ꯍꯣꯏꯗ ꯆꯠꯈꯤꯕꯅꯤ, ꯃꯔꯨꯞꯀꯤ ꯁꯦꯜ ꯄꯤꯅꯦꯅ꯫" "ꯑꯣ, ꯐꯔꯦ, ꯐꯔꯦ꯫ ꯊꯥꯗꯣꯏ, ꯅꯪꯒꯤ ꯐꯤꯁꯤꯕꯨ ꯀꯌꯥꯝ ꯋꯥꯠꯂꯤꯒꯦ ꯂꯣꯏꯗꯧꯕ?" "ꯂꯣꯏꯗꯧꯔꯦ ꯏꯅꯝꯃ, ꯐꯤ ꯑꯅꯤꯇꯪ ꯉꯥꯏꯔꯦ꯫" "ꯑꯁꯤ ꯂꯣꯏꯔꯒ ꯐꯤ ꯑꯗꯨꯝ ꯁꯥꯗꯣꯏꯔꯣ? ꯀꯩ ꯁꯥꯗꯣꯏꯅꯣ?" "ꯐꯤ ꯑꯗꯨꯝ ꯁꯥꯒꯦ ꯈꯜꯂꯤ ꯏꯅꯝꯃ, ꯐꯤꯅ ꯁꯦꯜꯁꯨ ꯇꯣꯡꯕ ꯍꯦꯜꯂꯤ꯫" "ꯍꯣꯏ, ꯍꯣꯏ, ꯏꯆꯜꯅ ꯇꯧꯅꯤꯡꯕꯗꯣ ꯇꯧꯒꯗꯕꯅꯤ꯫ ꯏꯅꯝꯃꯅ ꯂꯪꯗꯣ ꯂꯧꯕꯤꯔꯒꯦ꯫ ꯂꯩꯁꯥꯔꯤꯉꯩ ꯇꯥꯜꯍꯧꯒꯗꯕꯅꯤ꯫ ꯑꯗꯨ ꯇꯣꯝꯕꯤꯁꯅꯥ, ꯅꯪꯒꯤꯗꯤ ꯀꯃꯥꯏ ꯀꯃꯥꯏ ꯇꯧꯔꯤꯒꯦ?" "ꯏꯅꯝꯃ, ꯑꯩꯒꯤꯗꯤ ꯈꯔ ꯋꯥꯠꯂꯤ, ꯐꯅꯦꯛ ꯃꯉꯥ ꯋꯥꯠꯂꯤ꯫" "ꯑꯣ, ꯐꯔꯦ, ꯐꯔꯦ ꯑꯗꯨꯗꯤ꯫ ꯑꯗꯨ ꯂꯣꯏꯔꯒ ꯏꯅꯝꯃꯗ ꯍꯥꯏꯔꯛꯎꯀꯣ, ꯏꯅꯝꯃꯅ ꯂꯪꯗꯣ ꯂꯧꯅꯅꯕ꯫" "ꯏꯅꯝꯃ, ꯌꯥꯅꯤꯗ, ꯑꯩ ꯑꯗꯨꯝ ꯂꯧꯔꯒꯦ꯫ ꯃꯤꯅ ꯐꯅꯦꯛ ꯂꯩꯈꯤꯕꯗꯣ ꯑꯗꯨꯒꯤ ꯁꯦꯜꯗꯨꯅ꯫" "ꯌꯥꯗꯦ, ꯌꯥꯗꯦ꯫ ꯅꯣꯏꯅ ꯇꯥꯟꯖꯕ ꯁꯦꯜꯗꯨꯗꯤ ꯅꯣꯏ ꯅꯁꯥꯒꯤ ꯊꯝꯖꯤꯜꯂꯨ, ꯁꯅꯥ ꯁꯥꯖꯤꯜꯂꯨ꯫ ꯅꯣꯡꯃꯗꯤ ꯅꯣꯏꯁꯨ ꯏꯅꯝꯃꯗꯧꯅ ꯌꯨꯝꯅꯥꯛ ꯁꯥꯒꯩ ꯑꯣꯟꯈꯤꯅꯤ꯫ ꯃꯤꯒꯤ ꯃꯌꯨꯝꯗꯨꯗ ꯁꯅꯥ ꯃꯆꯦꯠ ꯑꯃꯠꯇ ꯌꯥꯎꯗꯅ ꯆꯠꯂꯕꯗꯤ ꯃꯤꯅ ꯀꯔꯤ ꯍꯥꯏꯈꯤꯅꯤ? ꯑꯗꯨ ꯍꯥꯏꯗꯅꯕ ꯇꯧꯒꯗꯕ ꯏꯅꯝꯃꯅ ꯍꯥꯏꯔꯤꯁꯦ꯫ ꯊꯥꯗꯣꯏ, ꯇꯣꯝꯕꯤꯁꯅꯥ, ꯅꯣꯏ ꯑꯅꯤꯕꯨ ꯁꯥꯎꯅꯤꯡꯕ꯭ꯔꯅꯦ?" ꯊꯥꯗꯣꯏꯅ, "ꯏꯅꯝꯃ, ꯀꯩꯒꯤ ꯁꯥꯎꯅꯤꯡꯗꯣꯏꯅꯣ? ꯅꯆꯜ ꯑꯩꯈꯣꯏ ꯀꯩꯁꯨ ꯁꯥꯎꯗꯤꯌꯦ꯫" ꯇꯣꯝꯕꯤꯁꯅꯥꯅ, "ꯏꯅꯝꯃꯅ ꯍꯥꯏꯕ ꯋꯥꯕꯨ ꯀꯩꯗ ꯁꯥꯎꯒꯅꯤ? ꯁꯥꯎꯗꯤꯌꯦ ꯏꯅꯝꯃ꯫" "ꯐꯔꯦ, ꯐꯔꯦ, ꯏꯆꯜ ꯍꯣꯏꯅ ꯁꯥꯎꯗ꯭ꯔꯕꯗꯤ꯫" ꯑꯁꯨꯝꯅ ꯃꯅꯝ ꯃꯆꯤꯟꯁꯤꯡ ꯑꯗꯨ ꯋꯥꯔꯤ ꯁꯥꯟꯅꯔꯒ ꯆꯥꯛ ꯏꯁꯤꯡ ꯂꯣꯏꯁꯤꯜꯂꯝꯃꯤ꯫ ꯑꯁꯨꯝꯅ ꯆꯥꯛ ꯏꯁꯤꯡꯁꯨ ꯊꯣꯡꯕ ꯂꯣꯏꯔꯒ ꯏꯃꯨꯡꯒꯤ ꯃꯤꯑꯣꯏꯁꯤꯡ ꯁꯨꯔꯒ ꯄꯨꯟꯅ ꯆꯥꯛ ꯆꯥꯃꯤꯟꯅꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃ ꯅꯨꯃꯤꯗꯥꯡ ꯋꯥꯏꯔꯝ ꯑꯃꯗꯅꯤ꯫ ꯂꯦꯝꯕꯤ ꯃꯥꯒ ꯈꯪꯅꯖꯕ ꯅꯨꯄꯥ ꯑꯍꯦꯟꯕꯒ ꯃꯈꯣꯏ ꯑꯅꯤ ꯋꯥꯔꯤ ꯁꯥꯟꯅꯔꯝꯃꯤ꯫ "ꯇꯥ ꯍꯦꯟꯕꯗꯤ ꯀꯔꯝ ꯀꯥꯟꯗ ꯍꯜꯂꯛꯏꯅꯣ ꯌꯨꯝꯗ?" "ꯑꯩ ꯉꯔꯥꯡ ꯌꯨꯝꯗ ꯍꯜꯂꯛꯏ꯫ ꯉꯔꯥꯡ ꯂꯥꯛꯀꯗꯕꯗꯣ ꯃꯔꯥꯡ ꯃꯔꯥꯡ ꯇꯧꯕꯗꯨꯗ ꯂꯥꯛꯇ꯭ꯔꯕꯅꯤ꯫ ꯉꯁꯤ ꯍꯦꯛꯇ ꯂꯥꯛꯂꯒꯦꯅ ꯂꯥꯛꯏꯁꯤꯅꯤ꯫" "ꯑꯣ, ꯑꯗꯨ ꯂꯦꯝꯕꯤ, ꯉꯁꯤꯗꯤ ꯑꯩ ꯅꯉꯣꯟꯗ ꯋꯥꯐꯝ ꯑꯝꯇ ꯍꯥꯏꯒꯦ꯫" "ꯀꯩ ꯋꯥꯅꯣ ꯇꯥ ꯍꯦꯟꯕ?" "ꯉꯔꯥꯡ ꯅꯨꯃꯤꯗꯥꯡ ꯆꯥꯛ ꯏꯁꯤꯡ ꯆꯥꯕ ꯇꯣꯛꯂꯒ ꯏꯃꯥ ꯍꯣꯏꯅ ꯋꯥ ꯑꯃ ꯍꯥꯏ꯫ ꯃꯗꯨ ꯑꯩꯗꯤ ꯄꯥꯝꯗꯦ꯫ ꯋꯥꯐꯝꯁꯤꯁꯨ ꯅꯪꯕꯨ ꯈꯪꯍꯟꯅꯤꯡꯗꯕꯅꯤ꯫ ꯑꯗꯨꯕꯨ ꯍꯌꯦꯡ ꯇꯨꯡꯗ ꯅꯪꯅ ꯈꯪꯂꯛꯂꯒ ꯑꯩꯉꯣꯟꯗ ꯂꯥꯟꯅ ꯎꯈꯤꯒꯗꯕꯗꯣ, ꯃꯗꯨ ꯈꯜꯂꯒ ꯉꯁꯤ ꯅꯉꯣꯟꯗ ꯍꯥꯏꯔꯤꯕꯁꯤꯅꯤ꯫" "ꯑꯗꯨꯕꯨ ꯀꯩ ꯋꯥꯅꯣꯕ? ꯍꯥꯏꯌꯨ꯫" "ꯑꯍꯦꯟꯕ, ꯂꯦꯝꯕꯤꯗ ꯉꯥꯏꯍꯥꯛ ꯇꯨꯃꯤꯟꯅ ꯌꯦꯡꯂꯒ ꯂꯩ, ꯑꯗꯨꯒ ꯑꯁꯨꯝꯅ ꯍꯥꯏꯔꯛꯏ, "ꯂꯦꯝꯕꯤ, ꯉꯁꯤ ꯏꯕꯥꯅꯤ ꯆꯦꯜꯂꯁꯤ꯫ ꯃꯁꯤ ꯅꯠꯇ꯭ꯔꯕꯗꯤ ꯏꯃꯥꯅ ꯇꯧꯗꯨꯅ ꯅꯨꯄꯤ ꯑꯃꯒ ꯁꯣꯏꯗꯅ ꯂꯨꯍꯣꯡꯕꯒꯤ ꯋꯥꯐꯝ ꯂꯣꯏꯅꯈ꯭ꯔꯅꯤ꯫" ꯑꯍꯦꯟꯕꯒꯤ ꯋꯥꯗꯨ ꯇꯥꯕꯗ ꯂꯦꯝꯕꯤ ꯑꯍꯦꯟꯕꯗ ꯈꯪꯌꯦꯡ ꯌꯦꯡꯂꯛꯏ꯫ ꯑꯍꯦꯟꯕ ꯃꯈꯥ ꯇꯥꯅ ꯍꯥꯏꯔꯛꯏ, "ꯑꯩꯅ ꯂꯥꯡꯐꯩꯗ ꯊꯕꯛ ꯁꯨꯕ ꯍꯜꯂꯛꯄꯗ ꯂꯨꯍꯣꯡꯕꯒꯤ ꯋꯥ ꯍꯧꯗꯣꯔꯛꯏ꯫ ꯃꯈꯣꯏꯅ ꯍꯥꯏꯅꯕ ꯅꯨꯄꯤꯗꯣ ꯐꯅ ꯃꯁꯛ ꯃꯇꯧ ꯐꯖꯕ ꯑꯣꯏꯁꯅꯨ, ꯂꯦꯝꯕꯤ, ꯑꯩꯒꯤꯗꯤ ꯅꯪꯉꯣꯟꯗꯒꯤ ꯍꯦꯟꯕ ꯂꯩꯇꯦ꯫ ꯑꯩꯗꯤ ꯅꯪ ꯅꯠꯇꯅ ꯑꯇꯣꯞꯄ ꯅꯨꯄꯤ ꯑꯃꯠꯇꯒꯁꯨ ꯄꯨꯟꯁꯤ ꯂꯩꯄꯨꯟ ꯁꯦꯝꯅꯤꯡꯗꯦ꯫ ꯑꯗꯨꯅ ꯂꯦꯝꯕꯤ, ꯅꯪ ꯑꯩꯅ ꯍꯥꯏꯔꯤꯕ ꯋꯥꯁꯦ ꯌꯥꯕꯤꯌꯨ꯫" "ꯊꯥꯍꯦꯟꯕ, ꯅꯪꯒꯤ ꯋꯥꯐꯝꯁꯤꯕꯨ ꯑꯩꯕꯨ ꯀꯔꯤ ꯍꯥꯏꯌꯨ ꯍꯥꯏꯕꯅꯣ? ꯑꯩꯅ ꯀꯔꯤꯒꯨꯝꯕ ꯅꯪꯒꯤ ꯅꯇꯨꯡ ꯏꯟꯗꯨꯅ ꯂꯥꯛꯄ ꯃꯇꯝꯗ ꯅꯈꯣꯏꯒꯤ ꯏꯃꯥꯅ ꯑꯩꯕꯨ ꯃꯃꯧ ꯑꯣꯏꯅ ꯂꯧꯁꯤꯟꯕ ꯉꯝꯒꯗ꯭ꯔꯥ? ꯑꯩꯕꯨ ꯇꯧꯕ ꯉꯝꯕꯤꯅꯤ ꯍꯥꯏꯕꯤꯈꯤꯔꯣꯏꯗ꯭ꯔꯥ?" "ꯂꯦꯝꯕꯤ, ꯑꯗꯨꯝꯅ ꯍꯦꯟꯅꯁꯨ ꯈꯟꯖꯤꯟꯒꯅꯨ꯫ ꯑꯩꯒꯤ ꯑꯄꯥꯝꯕ ꯅꯨꯄꯤ ꯂꯧꯕꯗ ꯃꯈꯣꯏꯅ ꯑꯌꯦꯠꯄ ꯄꯤꯕꯒꯤ ꯃꯊꯧ ꯇꯥꯗꯦ꯫ ꯑꯗꯣ ꯉꯁꯤ ꯅꯪ ꯑꯩ ꯆꯦꯜꯂꯁꯤ, ꯂꯦꯝꯕꯤ꯫" "ꯇꯥꯍꯦꯟꯕ꯫" ꯂꯦꯝꯕꯤ ꯑꯍꯦꯟꯕꯒꯤ ꯃꯇꯧ ꯑꯗꯨ ꯎꯕꯗ ꯅꯨꯡꯁꯤꯕ ꯀꯧꯕꯅꯤꯅ, ꯅꯨꯡꯁꯤꯕ ꯃꯥꯅ ꯍꯥꯏꯕꯗ ꯂꯦꯝꯕꯤꯁꯨ ꯌꯥꯔꯝꯃꯤ꯫ ꯑꯁꯨꯝꯅ ꯅꯨꯃꯤꯠ ꯑꯗꯨꯗ ꯑꯍꯦꯟꯕ ꯑꯃꯗꯤ ꯂꯦꯝꯕꯤ ꯆꯦꯟꯈꯤꯔꯝꯃꯤ꯫ ꯂꯦꯝꯕꯤ ꯍꯜꯂꯛꯇꯕꯗꯨꯗ ꯂꯦꯝꯕꯤꯒꯤ ꯏꯃꯨꯡꯒꯤ ꯃꯤꯑꯣꯏꯁꯤꯡꯗꯨ ꯌꯥꯝꯅ ꯋꯥꯔꯝꯃꯤ꯫ ꯃꯥꯡꯒꯣꯜꯗ ꯐꯝꯗꯨꯅ ꯃꯈꯣꯏ ꯄꯨꯟꯅ ꯋꯥꯔꯤ ꯁꯥꯟꯅꯔꯝꯃꯤ꯫ ꯊꯝꯕꯥꯜꯅ, "ꯀꯗꯥꯏꯗꯕꯨ ꯆꯠꯂꯤꯕꯅꯣꯅꯦ ꯇꯧꯔꯤꯁꯤꯕꯣ? ꯃꯇꯝꯅ ꯑꯁꯨꯛ ꯌꯥꯝꯅ ꯐꯠꯇ꯭ꯔꯕꯁꯤꯗ ꯍꯧꯖꯤꯛ ꯐꯥꯎꯕ ꯍꯜꯂꯛꯇ꯭ꯔꯤꯕꯁꯤꯕꯨ ꯏꯃꯥꯒꯤ ꯂꯦꯝꯕꯤ?" ꯊꯝꯕꯥꯜꯒꯤ ꯃꯇꯧ ꯑꯗꯨꯗ ꯊꯥꯗꯣꯏ, ꯇꯣꯝꯕꯤꯁꯅꯥ ꯃꯈꯣꯏꯁꯨ ꯌꯥꯝꯅ ꯅꯨꯡꯉꯥꯏꯇꯦ꯫ ꯃꯃꯧ ꯁꯅꯥꯊꯣꯏꯁꯨ ꯅꯨꯡꯉꯥꯏꯔꯝꯗꯦ꯫ ꯃꯃꯧꯅ ꯑꯁꯨꯝꯅ ꯊꯦꯝꯖꯤꯜꯂꯛꯏ, "ꯏꯃꯥ, ꯏꯆꯜꯗꯣ ꯆꯦꯜꯂꯝꯕꯁꯨ ꯌꯥꯏꯗ, ꯍꯧꯖꯤꯛ ꯐꯥꯎꯕ ꯍꯜꯂꯛꯇ꯭ꯔꯤꯕꯁꯤꯅꯗꯤ꯫ ꯃꯣꯏ ꯇꯥꯆꯧꯁꯨ ꯍꯜꯂꯛꯇ꯭ꯔꯤ, ꯍꯪꯕ ꯆꯠꯈꯤꯕꯗꯨꯁꯨ꯫ ꯃꯥꯒꯤ ꯃꯃꯥꯟꯅꯕꯤꯁꯤꯡꯗ ꯍꯪꯕ ꯆꯠꯈꯤꯕꯗꯣ ꯍꯜꯂꯛꯂꯒ ꯀꯔꯤꯅꯣ ꯍꯥꯏꯕꯗꯨꯃꯗꯤ ꯈꯪꯂꯅꯤ꯫" ꯃꯈꯣꯏꯅ ꯑꯁꯨꯝꯅ ꯉꯥꯡꯅꯔꯤꯉꯩ ꯆꯤꯉꯨ ꯑꯗꯨ ꯃꯌꯨꯝꯗ ꯆꯪꯂꯛꯏ꯫ ꯑꯗꯨꯒ ꯃꯥꯡꯒꯣꯜ ꯑꯗꯨꯗ ꯐꯝꯊꯔꯛꯏ꯫ ꯃꯥꯅ ꯐꯝꯊꯕꯒ ꯃꯃꯥꯅ ꯍꯥꯏꯔꯛꯏ, "ꯏꯕꯨꯡꯉꯣ, ꯅꯆꯜ ꯅꯨꯄꯤ ꯑꯗꯨꯕꯨ ꯀꯩꯗꯧꯔꯒꯦ? ꯍꯥ? ꯀꯔꯤ ꯄꯥꯎ ꯄꯨꯔꯛꯂꯒꯦ? ꯇꯝꯃꯨ, ꯏꯃꯥ ꯄꯥꯈꯠꯄꯅ ꯌꯥꯗ꯭ꯔꯕꯅꯤ꯫" "ꯏꯃꯥ, ꯑꯩꯈꯣꯏ ꯏꯆꯜ ꯂꯦꯝꯕꯤꯗꯣ ꯆꯦꯟꯈ꯭ꯔꯦ꯫ ꯃꯥꯒ ꯈꯪꯅꯖꯕ ꯅꯨꯄꯥꯗꯨꯒꯤ ꯃꯃꯤꯡ ꯑꯗꯨꯕꯨ ꯑꯍꯦꯟꯕ ꯍꯥꯏꯕ꯭ꯔꯥ? ꯃꯗꯨꯗ ꯆꯦꯟꯈ꯭ꯔꯦ꯫ ꯑꯋꯥꯡ ꯂꯩꯀꯥꯏꯒꯤ ꯃꯃꯥꯟꯅꯕꯤ ꯁꯅꯥꯅꯨꯅ ꯇꯝꯂꯛꯄꯅꯤ꯫" ꯆꯤꯉꯨꯒꯤ ꯋꯥꯐꯝ ꯑꯗꯨ ꯇꯥꯕꯗ ꯃꯌꯥꯝ ꯑꯗꯨ ꯄꯥꯈꯠꯅꯕ ꯈꯔ ꯐꯔꯝꯃꯤ꯫ ꯁꯅꯥꯊꯣꯏꯅ ꯋꯥ ꯉꯥꯡꯂꯛꯏ, "ꯏꯃꯥ, ꯃꯣꯏ ꯇꯥꯆꯧ, ꯃꯥꯒꯤ ꯃꯇꯝꯗꯨ ꯌꯧꯔꯛꯇꯅ ꯆꯠꯈ꯭ꯔꯕꯅꯤ꯫ ꯍꯧꯖꯤꯛꯇꯤ ꯏꯆꯜꯒꯤ ꯀꯔꯤꯅꯣ ꯈꯟꯅꯅꯕ ꯇꯧꯔꯁꯤ꯫ ꯃꯣꯏ ꯇꯥꯆꯧ, ꯍꯌꯦꯡ ꯁꯥꯒꯩꯒꯤ ꯑꯍꯜ ꯑꯍꯨꯝꯗꯤ ꯐꯝꯗꯕ ꯌꯥꯔꯣꯏ, ꯀꯃꯥꯏꯅ ꯇꯧꯁꯤꯒꯦ? ꯑꯩꯅ ꯁꯅꯥꯅꯨ ꯍꯣꯏꯗꯒꯤ ꯍꯜꯂꯛꯄꯗ ꯑꯍꯜꯁꯤꯡꯗꯣ ꯍꯥꯏꯔꯝꯂꯕꯅꯤ꯫ ꯑꯣꯍꯣ, ꯐꯔꯦ ꯐꯔꯦ, ꯑꯗꯨꯗꯤ ꯏꯃꯥ, ꯏꯃꯨꯡꯗ ꯆꯪꯅꯕ ꯇꯧꯔꯁꯤ꯫ ꯊꯥꯗꯣꯏ, ꯇꯣꯝꯕꯤꯁꯅꯥ, ꯅꯣꯏ ꯑꯅꯤ ꯆꯥꯛꯇꯣ ꯊꯥꯡꯗꯣꯛꯑꯝꯃꯨ꯫ ꯏꯅꯝꯃ ꯏꯃꯥꯒ ꯆꯪꯂꯛꯂꯒꯦ꯫ ꯃꯣꯏ ꯇꯥꯆꯧꯁꯨ ꯈꯣꯡ ꯈꯨꯠꯇꯣ ꯍꯥꯝꯗꯣꯛꯄꯤꯔꯨꯔꯣ꯫ ꯁꯅꯥꯊꯣꯏꯅ ꯃꯆꯜ ꯑꯅꯤꯗꯨꯗ ꯍꯥꯏꯔꯛꯂꯤꯕ ꯋꯥꯐꯝ ꯑꯗꯨ ꯇꯥꯔꯗꯨꯅ ꯃꯆꯜ ꯑꯅꯤꯗꯨꯁꯨ ꯍꯣꯏ ꯍꯥꯏꯔꯝꯂꯒ ꯏꯃꯨꯡꯗ ꯆꯪꯈꯤꯔꯝꯃꯤ꯫ ꯆꯤꯉꯨꯁꯨ ꯃꯈꯣꯡ ꯃꯈꯨꯠ ꯍꯥꯝꯗꯣꯛꯄ ꯃꯅꯤꯡꯗ ꯆꯠꯈꯤꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯉꯥꯜꯂꯒ ꯄꯥꯎꯍꯟꯕ ꯂꯥꯛꯂꯗꯨꯅ ꯑꯍꯜ ꯃꯁꯦꯟ ꯋꯥꯔꯤ ꯁꯥꯟꯅꯔꯝꯃꯤ꯫ ꯅꯨꯄꯤ ꯃꯌꯨꯝꯒꯤ ꯑꯍꯜꯁꯤꯡꯅ ꯂꯦꯝꯕꯤꯕꯨ ꯉꯟꯅ ꯊꯤꯟꯕꯤꯔꯛꯅꯕ ꯍꯥꯏꯖꯔꯝꯃꯤ꯫ ꯑꯁꯨꯝꯅ ꯃꯈꯣꯏꯁꯨ ꯋꯥꯔꯤ ꯀꯌꯥ ꯑꯃ ꯁꯥꯟꯅꯔꯗꯨꯅ ꯅꯨꯄꯥ ꯃꯌꯨꯝꯒꯤ ꯃꯤꯑꯣꯏꯁꯤꯡꯁꯨ ꯍꯟꯈꯤꯔꯝꯃꯤ꯫ ꯑꯁꯨꯝꯅ ꯃꯇꯝꯅ ꯇꯞꯅ ꯇꯞꯅ ꯍꯧꯈꯤꯕꯅ ꯅꯨꯄꯤꯁꯨ ꯊꯤꯟꯈꯤꯔꯝꯃꯤ꯫ ꯃꯇꯝꯒꯤ ꯈꯣꯡꯆꯠꯁꯨ ꯇꯞꯅ ꯇꯞꯅ ꯍꯧꯈꯤꯕꯅ ꯂꯦꯝꯕꯤꯁꯨ ꯂꯨꯍꯣꯡꯕꯒꯤ ꯃꯇꯝ ꯂꯦꯞꯂꯗꯨꯅ ꯂꯨꯍꯣꯡꯕꯒꯤ ꯃꯇꯝꯁꯨ ꯀꯨꯏꯁꯤꯜꯂꯛꯂꯝꯗꯦ꯫ ꯁꯅꯥꯊꯣꯏꯅ, "ꯂꯦꯝꯕꯤ, ꯍꯩꯃꯥ, ꯀꯩꯅꯣ ꯅꯪ ꯇꯧꯏꯗꯨꯕꯣ?" "ꯏꯅꯝꯃ, ꯑꯩꯁꯨ ꯊꯕꯛ ꯑꯝꯇ ꯌꯥꯎꯗꯕꯗꯣ ꯅꯨꯡꯉꯥꯏꯇꯦꯅ ꯁꯪꯒꯣꯏꯁꯦ ꯋꯥꯏ ꯇꯩꯔꯝꯕꯅꯤ꯫" "ꯌꯥꯗꯦ, ꯌꯥꯗꯦ꯫ ꯂꯨꯍꯣꯡꯕꯅ ꯍꯌꯦꯡꯗ ꯉꯥꯏꯔꯒ ꯀꯔꯤꯒꯤ ꯏꯆꯜꯅ ꯊꯕꯛ ꯇꯧꯒꯅꯤ? ꯍꯧꯖꯤꯛꯇꯤ ꯏꯆꯜ ꯅꯨꯡꯉꯥꯏꯅ ꯂꯩꯒꯗꯕꯅꯤ꯫ ꯍꯌꯦꯡ ꯃꯤꯒꯤ ꯃꯌꯨꯝꯗꯨꯗ ꯊꯕꯛ ꯂꯦꯞꯇꯅ ꯇꯧꯔꯨꯒꯗꯧꯔꯤꯕꯅꯤ꯫ ꯏꯅꯝꯃ ꯂꯩꯔꯤꯁꯤꯗꯤ, ꯏꯅꯝꯃꯅ ꯂꯣꯏꯅ ꯇꯧꯅꯤ꯫" ꯂꯦꯝꯕꯤ ꯃꯅꯝꯃꯒꯤ ꯋꯥꯗꯨ ꯇꯥꯕꯗ ꯃꯅꯝꯃꯗ ꯅꯨꯡꯁꯤꯅ ꯌꯦꯡꯂꯛꯏ꯫ ꯂꯦꯝꯕꯤ ꯃꯄꯤ ꯏꯔꯥꯁꯨ ꯆꯦꯜꯂꯛꯏ꯫ "ꯏꯅꯝꯃ, ꯅꯪꯅ ꯀꯔꯤꯒꯤꯅꯣ ꯑꯁꯨꯛ ꯌꯥꯝꯅ ꯃꯤꯅꯨꯡꯁꯤ ꯆꯥꯎꯔꯤ? ꯍꯧꯖꯤꯛ ꯃꯇꯝꯗ ꯃꯅꯝꯃ ꯃꯆꯟ ꯎꯅꯕ ꯌꯥꯗꯅ ꯈꯠꯅꯕ ꯆꯩꯅꯕ ꯇꯧꯔꯤ꯫ ꯑꯗꯨꯕꯨ ꯏꯅꯝꯃ ꯅꯍꯥꯛꯇꯤ ꯅꯆꯜ ꯑꯩꯈꯣꯏꯕꯨ ꯀꯌꯥꯗ ꯂꯨꯅ ꯆꯥꯟꯅ ꯇꯧꯔꯤꯕꯅꯣ꯫ ꯏꯅꯝꯃ, ꯅꯍꯥꯛꯄꯨ ꯑꯩꯈꯣꯏꯒꯤ ꯏꯅꯝꯃ ꯑꯣꯏꯅ ꯐꯪꯖꯕꯁꯦ ꯀꯌꯥꯗ ꯂꯥꯏꯕꯛ ꯐꯔꯤꯕꯅꯣ ꯑꯩꯈꯣꯏꯁꯦ꯫" ꯂꯦꯝꯕꯤ ꯑꯁꯤ ꯍꯥꯏꯔꯒ ꯃꯄꯤ ꯇꯥꯔꯛꯏ꯫ "ꯏꯍꯦ, ꯑꯉꯥꯎꯕꯤꯁꯤꯗꯤ꯫ ꯑꯁ, ꯑꯁꯤꯒꯕꯨ ꯀꯞꯄꯤꯅꯦ꯫ ꯇꯧꯍꯩꯗꯦ, ꯀꯞꯀꯅꯨꯁꯦ꯫ ꯅꯤꯉꯣꯜꯅꯅꯦ ꯃꯌꯨꯝ ꯊꯥꯗꯣꯛꯂꯝꯗꯥꯏꯗ ꯃꯄꯥꯝꯗ ꯀꯞꯄꯁꯦ ꯐꯠꯇꯦ ꯍꯥꯏꯅꯩ꯫ ꯑꯗꯨꯅ ꯐꯠꯇꯦ, ꯀꯞꯀꯅꯨ꯫ ꯅꯈꯣꯏꯁꯦ ꯑꯩꯒꯤ ꯍꯦꯛ ꯄꯣꯛꯃꯤꯟꯅꯕ ꯏꯅꯥꯎꯒꯨꯝꯅ ꯈꯜꯂꯤꯕꯅꯤ꯫ ꯃꯇꯝ ꯄꯨꯝꯅꯃꯛꯇ ꯏꯅꯝꯃꯅ ꯏꯆꯜ ꯅꯈꯣꯏꯗꯤ ꯀꯩꯗꯧꯅꯨꯡꯗ ꯇꯥꯊꯤ ꯇꯥꯑꯣꯏꯅ ꯇꯧꯔꯣꯏꯌꯦ, ꯏꯅꯝꯃꯒꯤ ꯂꯦꯝꯕꯤ꯫" "ꯏꯅꯝꯃ!" "ꯌꯥꯔꯦꯁꯦ, ꯌꯥꯔꯦꯁꯦ꯫ ꯑꯗꯨꯝꯅꯅꯦ ꯂꯨꯍꯣꯡꯂꯝꯗꯥꯏꯗ ꯇꯧꯕ ꯌꯥꯗꯦ꯫ ꯊꯕꯛꯁꯨ ꯏꯅꯝꯃꯅ ꯂꯣꯏꯅ ꯇꯧꯅꯤ꯫ ꯏꯆꯜꯅ ꯀꯔꯤꯒꯤ ꯇꯧꯍꯟꯅꯤ? ꯆꯠꯂꯣ, ꯆꯠꯂꯣ꯫ ꯄꯣꯊꯥꯖꯔꯨꯔꯣ, ꯏꯅꯝꯃꯅ ꯂꯣꯏꯁꯤꯟꯕꯤꯔꯛꯀꯦ꯫" "ꯍꯣꯏ ꯏꯅꯝꯃ꯫" "ꯍꯣꯏ, ꯍꯣꯏ, ꯆꯪꯉꯨ, ꯆꯪꯉꯨ, ꯏꯅꯝꯃ ꯇꯧꯕꯤꯍꯧꯔꯒꯦ꯫ ꯊꯥꯗꯣꯏ ꯇꯣꯝꯕꯤꯁꯨ ꯅꯍꯣꯏꯁꯨ ꯌꯨꯝꯒꯤ ꯃꯅꯤꯡꯗꯣ ꯁꯤꯠ ꯁꯦꯡꯍꯧꯕꯅꯤ, ꯑꯗꯨꯗ ꯑꯃꯨꯛ ꯌꯥꯎꯔꯒ ꯂꯩꯔꯝꯅꯤꯀꯣ꯫ ꯅꯪꯒꯤ ꯀꯥꯗ ꯏꯔꯦꯅ ꯄꯣꯊꯥꯖꯔꯨꯔꯣ꯫" "ꯍꯣꯏ ꯏꯅꯝꯃ꯫" ꯑꯁꯨꯝꯅ ꯂꯦꯝꯕꯤ ꯃꯅꯝꯃꯅ ꯍꯥꯏꯕꯒꯤ ꯃꯇꯨꯡ ꯏꯟꯅ ꯏꯃꯨꯡꯗ ꯆꯪꯂꯛꯂꯝꯃꯤ, ꯑꯗꯨꯒ ꯃꯥꯒꯤ ꯀꯥꯗ ꯐꯝꯗꯨꯅ ꯂꯩ꯫ ꯑꯁꯨꯝꯅ ꯃꯇꯝꯒꯤ ꯈꯣꯡꯆꯠꯅ ꯂꯦꯞꯄ ꯂꯩꯇ ꯍꯧꯈꯤꯕꯅ ꯉꯁꯤꯗꯤ ꯂꯦꯝꯕꯤ ꯌꯨꯝꯅꯥꯛ ꯁꯥꯒꯩ ꯑꯣꯟꯈꯤꯔꯝꯃꯤ꯫ ꯃꯍꯥꯛꯅ ꯃꯄꯥꯝ ꯂꯝꯗꯝ ꯊꯥꯗꯣꯛꯂꯝꯗꯥꯏ ꯃꯤꯀꯨꯞꯇ ꯏꯃꯨꯡꯒꯤ ꯑꯍꯜ ꯂꯃꯟꯁꯤꯡꯕꯨ ꯑꯔꯣꯏꯕ ꯑꯣꯏꯅ ꯈꯨꯔꯨꯝꯖꯔꯝꯃꯤ, ꯑꯗꯨꯒ ꯅꯨꯄꯥ ꯃꯌꯨꯝꯗ ꯊꯤꯟꯈꯤꯔꯝꯃꯤ꯫ ꯑꯁꯨꯝꯅ ꯂꯨꯍꯣꯡꯕ ꯅꯨꯃꯤꯠ ꯑꯗꯨꯁꯨ ꯍꯧꯈꯤꯔꯝꯃꯤ꯫ ꯑꯁꯨꯝꯅ ꯃꯇꯝ ꯈꯔꯁꯨ ꯍꯧꯈꯤꯔꯝꯃꯤ꯫ ꯁꯅꯥꯊꯣꯏꯅ, "ꯊꯥꯗꯣꯏ, ꯇꯣꯝꯕꯤꯁꯅꯥ!" ꯃꯅꯝꯃꯅ ꯀꯧꯔꯤꯕꯗꯨ ꯇꯥꯔꯗꯨꯅ ꯊꯥꯗꯣꯏ, ꯇꯣꯝꯕꯤꯁꯅꯥ ꯑꯅꯤꯗꯨ ꯃꯅꯝꯃꯒꯤ ꯃꯅꯥꯛꯇ ꯂꯥꯛꯂꯝꯃꯤ꯫ ꯊꯥꯗꯣꯏꯅ, "ꯏꯅꯝꯃ, ꯀꯔꯤ ꯍꯥꯏꯒꯦ?" "ꯉꯁꯤꯗꯣ ꯌꯨꯝꯗ ꯑꯩꯈꯣꯏ ꯑꯍꯨꯝ ꯆꯠꯂꯨꯁꯤ꯫ ꯏꯃꯥꯗ ꯆꯠꯂꯨꯁꯤ ꯍꯥꯏꯕꯅꯤ꯫ ꯏꯃꯥꯗꯤ ꯌꯨꯝ ꯁꯪꯍꯧꯔꯒꯦ ꯍꯥꯏ꯫ ꯌꯨꯝꯒꯤ ꯏꯃꯥꯍꯣꯏꯅ ꯆꯥꯛ ꯆꯔꯥ ꯑꯃ ꯆꯥꯃꯤꯟꯅꯁꯤ ꯍꯥꯏꯕ꯫ ꯑꯗꯨꯗ ꯑꯩꯈꯣꯏ ꯑꯍꯨꯝ ꯆꯠꯂꯨꯔꯁꯤ꯫" ꯇꯣꯝꯕꯤꯁꯅꯥꯅ, "ꯌꯥꯏꯌꯦ ꯏꯅꯝꯃ, ꯀꯨꯏꯁꯨ ꯀꯨꯏꯔꯦ ꯏꯅꯦꯍꯣꯏꯗ ꯆꯠꯇꯕ꯫ ꯍꯧꯖꯤꯛ ꯆꯠꯇꯣꯏꯔꯣ ꯏꯅꯝꯃ?" "ꯆꯠꯇꯣꯏꯅꯤ꯫ ꯅꯣꯏ ꯑꯅꯤꯁꯨ ꯂꯣꯏꯁꯤꯜꯂꯨꯔꯣ, ꯏꯅꯝꯃꯁꯨ ꯂꯣꯏꯁꯤꯜꯂꯨꯈꯤꯒꯦ꯫" "ꯍꯣꯏ ꯏꯅꯝꯃ꯫" ꯑꯁꯨꯝꯅ ꯃꯅꯝꯃ ꯃꯆꯜ ꯑꯅꯤꯗꯨ ꯃꯅꯝꯃꯒꯤ ꯃꯄꯥꯝꯗ ꯆꯠꯅꯕ ꯂꯣꯏꯁꯤꯜꯂꯝꯃꯤ꯫ ꯊꯝꯕꯥꯜꯅ, "ꯁꯅꯥꯊꯣꯏ, ꯊꯥꯗꯣꯏ, ꯇꯣꯝꯕꯤꯁꯅꯥ, ꯅꯈꯣꯏꯕꯨ ꯂꯣꯏꯔꯕ꯭ꯔꯣ? ꯊꯦꯡꯈ꯭ꯔꯅꯤꯅꯦ ꯅꯣꯏꯕꯣ꯫" ꯁꯅꯥꯊꯣꯏꯅ, "ꯏꯃꯥ, ꯂꯣꯏꯔꯦ꯫" "ꯍꯣ, ꯍꯣ, ꯍꯣ, ꯂꯣꯏꯁꯤꯜꯂꯨ, ꯂꯣꯏꯁꯤꯜꯂꯨ꯫ ꯏꯃꯥꯅ ꯏꯪꯈꯣꯜꯗꯒꯤ ꯏꯟꯁꯥꯡ ꯈꯔ ꯍꯦꯛꯄꯤꯔꯕꯅꯤ꯫" ꯑꯁꯨꯝꯅ ꯉꯥꯏꯍꯥꯛ ꯂꯩꯔꯒ ꯃꯅꯝ ꯃꯆꯜ ꯑꯍꯨꯝ ꯑꯗꯨ ꯊꯣꯔꯛꯏ꯫ ꯁꯅꯥꯊꯣꯏꯅ, "ꯏꯃꯥ, ꯑꯩꯈꯣꯏ ꯆꯠꯆꯔꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫ ꯊꯥꯗꯣꯏ, ꯇꯣꯝꯕꯤꯁꯅꯥ, ꯅꯅꯝꯃꯒ ꯅꯤꯡꯊꯤꯅ ꯆꯠꯃꯤꯟꯅꯧꯀꯣ꯫ ꯁꯦ, ꯁꯦ, ꯄꯣꯠ ꯆꯩꯁꯦ ꯅꯈꯣꯏ ꯑꯅꯤꯅ ꯄꯥꯏꯕꯤꯔꯣ꯫" ꯊꯥꯗꯣꯏꯅ, "ꯍꯣꯏ ꯏꯃꯥ꯫" "ꯑꯗꯨꯗꯤ ꯏꯅꯝꯃ ꯆꯠꯂꯁꯤꯔꯥ?" "ꯍꯣꯏ, ꯍꯣꯏ, ꯆꯠꯂꯁꯤ, ꯆꯠꯂꯁꯤ꯫" ꯑꯁꯨꯝꯅ ꯃꯅꯝ ꯃꯆꯜ ꯑꯍꯨꯝ ꯑꯗꯨ ꯍꯔꯥꯎ ꯍꯔꯥꯎ ꯃꯅꯝꯃꯒꯤ ꯃꯄꯥꯝꯗ ꯆꯠꯈꯤꯔꯝꯃꯤ꯫ ꯃꯈꯣꯏꯅ ꯆꯠꯈ꯭ꯔꯤꯕꯗꯨ ꯊꯝꯕꯥꯜꯅ ꯌꯦꯡꯗꯨꯅ ꯑꯁꯨꯝꯅ ꯃꯇꯣꯝꯇ ꯍꯥꯏꯖꯩ, "ꯀꯌꯥꯗ ꯅꯨꯡꯁꯤꯅꯅ ꯂꯩꯔꯤꯕꯅꯣ ꯑꯩꯒꯤ ꯏꯃꯧꯒ ꯏꯆꯥ ꯅꯤꯉꯣꯜꯒꯁꯦ꯫ ꯃꯤꯒꯤ ꯏꯃꯨꯡꯗꯗꯤ ꯅꯤꯉꯣꯜꯒ ꯃꯧꯒ ꯎꯅꯕ ꯌꯥꯗ ꯄꯪꯈꯠꯇ ꯈꯠꯅꯔꯤꯕ꯫ ꯑꯗꯨꯕꯨ ꯑꯩꯒꯤ ꯏꯃꯧ ꯏꯆꯥ ꯃꯈꯣꯏꯗꯤ ꯀꯌꯥꯗ ꯅꯨꯡꯁꯤꯅꯅ ꯂꯩꯔꯤꯕꯅꯣ꯫ ꯃꯁꯤꯅꯤꯅꯦ ꯏꯃꯨꯡ ꯑꯃꯗ ꯂꯩꯕ ꯃꯤꯑꯣꯏꯁꯤꯡ ꯅꯨꯡꯁꯤꯅꯅ ꯂꯩꯕ ꯍꯥꯏꯕꯁꯤ꯫ ꯍꯣꯏ ꯄꯥꯕꯨꯡ, ꯅꯪꯗꯤ ꯑꯩꯈꯣꯏ ꯃꯌꯥꯝꯕꯨ ꯊꯥꯗꯣꯛꯇꯨꯅ ꯆꯠꯈ꯭ꯔꯕꯅꯤꯅ ꯅꯆꯥ ꯅꯃꯧꯁꯤꯡꯒꯤ ꯅꯨꯡꯁꯤꯅꯕꯁꯦ ꯅꯍꯥꯛꯇꯤ ꯎꯕ ꯐꯪꯗ꯭ꯔꯦꯀꯣ꯫ ꯅꯍꯥꯛꯇꯪ ꯂꯩꯖꯔꯝꯂꯕꯗꯤ ꯅꯆꯥ ꯅꯃꯧꯒꯤ ꯅꯨꯡꯁꯤꯅꯕ ꯀꯨꯝꯍꯩ ꯑꯁꯤ ꯌꯦꯡꯗꯨꯅ ꯍꯔꯥꯎꯅ ꯂꯩꯖꯒꯗꯕꯅꯤꯀꯣ꯫" ꯊꯝꯕꯥꯜ ꯃꯃꯤꯠꯇꯒꯤ ꯃꯄꯤ ꯇꯥꯗꯨꯅ ꯀꯞꯄꯤ꯫ ꯑꯁꯨꯝꯅ ꯉꯥꯏꯍꯥꯛ ꯂꯩꯔꯒ ꯊꯝꯕꯥꯜꯁꯨ ꯏꯃꯨꯡꯒꯤ ꯊꯕꯛ ꯂꯣꯏꯁꯤꯟꯅꯕ ꯇꯧꯈꯤꯔꯝꯃꯤ꯫ ꯍꯣꯔꯦꯟ ꯃꯆꯥ ꯃꯃꯧꯁꯤꯡꯅ ꯋꯥꯔꯤꯈꯩ ꯍꯜꯂꯛꯂꯒ ꯊꯕꯛ ꯇꯧꯅꯤꯡꯉꯥꯏ ꯂꯩꯇꯅꯕꯒꯤꯗꯃꯛ꯫ ꯅꯨꯡꯊꯤꯜꯒꯤ ꯃꯇꯝꯅꯤ꯫ ꯆꯤꯉꯨ ꯊꯕꯛ ꯁꯨꯕ ꯍꯜꯂꯛꯂꯝꯃꯤ, ꯃꯃꯥꯕꯨ ꯀꯧꯔꯛꯂꯝꯃꯤ꯫ "ꯏꯃꯥ! ꯍꯣꯏ ꯏꯃꯥꯎ!" "ꯏꯕꯨꯡꯉꯣ, ꯏꯃꯥ ꯏꯪꯈꯣꯜꯗ ꯂꯩꯌꯦ, ꯅꯪ ꯍꯜꯂꯛꯂꯕ꯭ꯔꯣ?" "ꯍꯣꯏ ꯏꯃꯥ, ꯏꯆꯜ ꯍꯣꯏ, ꯁꯅꯥꯊꯣꯏ ꯍꯣꯏ ꯃꯣꯏ ꯍꯜꯂꯛꯇ꯭ꯔꯤꯕ꯭ꯔꯣ?" "ꯍꯜꯂꯛꯇ꯭ꯔꯤꯌꯦ꯫ ꯅꯣꯡ ꯐꯥꯗꯣꯛ ꯆꯠꯄꯅꯤꯅ ꯀꯨꯏꯖꯔꯤꯕꯅꯤ꯫ ꯅꯨꯃꯤꯠꯁꯨ ꯇꯥꯔꯛꯀꯗꯧꯔꯦꯅꯦ꯫" "ꯍꯟꯖꯔꯛꯂꯅꯤꯗ, ꯍꯟꯖꯔꯛꯂꯅꯤꯗ꯫ ꯅꯪꯁꯨ ꯏꯔꯨ ꯃꯥꯏꯊꯗꯅ ꯇꯧꯖꯔꯨꯔꯣ ꯆꯠꯂꯣ꯫ ꯏꯃꯥꯁꯨ ꯅꯥꯄꯤꯁꯦ ꯐꯥꯟꯕ ꯂꯣꯏꯁꯤꯜꯂꯒ ꯆꯪꯂꯛꯂꯒꯦ꯫ ꯑꯗꯨꯒ ꯆꯥꯛ ꯏꯁꯤꯡ ꯊꯣꯡꯅꯕ ꯇꯧꯕꯤꯔꯒꯦ, ꯅꯠꯇ꯭ꯔꯕꯗꯤ ꯍꯜꯂꯛꯂꯒ ꯋꯥꯔꯅꯤ꯫" "ꯍꯣꯏ ꯏꯃꯥ, ꯑꯗꯨꯗꯤ ꯑꯩꯁꯨ ꯏꯔꯨꯖꯔꯨꯈꯤꯒꯦ꯫" "ꯍꯣꯏ, ꯍꯣꯏ꯫" ꯑꯁꯨꯝꯅ ꯉꯥꯏꯍꯥꯛ ꯂꯩꯔꯒ ꯁꯅꯥꯊꯣꯏ ꯍꯣꯏꯁꯨ ꯌꯨꯝꯗ ꯍꯜꯂꯛꯂꯝꯃꯤ꯫ ꯃꯇꯝꯁꯨ ꯇꯞꯅ ꯇꯞꯅ ꯍꯧꯈꯤꯕꯅ ꯅꯨꯃꯤꯠ ꯑꯗꯨꯁꯨ ꯍꯧꯈꯤꯔꯝꯃꯤ꯫ ꯂꯦꯝꯕꯤꯅ, "ꯏꯅꯝꯃ, ꯏꯃꯥ, ꯑꯩ ꯂꯥꯛꯏꯌꯦ꯫" ꯂꯦꯝꯕꯤꯅ ꯀꯧꯔꯤꯕꯗꯨ ꯇꯥꯔꯗꯨꯅ ꯁꯅꯥꯊꯣꯏ ꯃꯄꯥꯜꯗ ꯊꯣꯔꯛꯂꯝꯃꯤ꯫ "ꯍꯩꯃꯥ, ꯂꯦꯝꯕꯤ, ꯏꯆꯜ ꯂꯥꯛꯏꯗꯅ, ꯂꯥꯛꯑꯣ, ꯆꯪꯉꯛꯑꯣ꯫" "ꯍꯣꯏ ꯏꯅꯝꯃ, ꯑꯗꯣ ꯏꯅꯝꯃ, ꯄꯥꯎ ꯑꯃ ꯇꯥꯏ, ꯆꯨꯝꯕ꯭ꯔꯣ?" "ꯆꯨꯝꯃꯤ꯫" "ꯑꯗꯨꯗꯤ ꯊꯥ ꯈꯔꯒꯤ ꯃꯇꯨꯡꯗ ꯏꯃꯨꯡꯁꯦ ꯃꯤꯁꯤꯡ ꯍꯦꯟꯒꯠꯂꯛꯂꯅꯤꯅꯦ?" "ꯃꯁꯤꯗꯤ ꯃꯤ ꯑꯍꯦꯟꯕꯁꯨ ꯌꯥꯎꯔꯤꯁꯤꯗ꯫ ꯑꯍꯦꯟꯕ, ꯂꯥꯛꯑꯣ ꯀꯥꯈꯠꯂꯣ꯫" "ꯍꯣꯏ ꯏꯆꯦ, ꯌꯥꯅꯤ꯫" ꯃꯈꯣꯏꯅ ꯑꯗꯨꯝꯅ ꯋꯥꯔꯤ ꯁꯥꯟꯅꯔꯤꯉꯩ ꯆꯤꯉꯨ, ꯊꯝꯕꯥꯜ, ꯏꯃꯨꯡꯒꯤ ꯃꯤꯑꯣꯏ ꯄꯨꯝꯅꯃꯛ ꯃꯄꯥꯜꯗ ꯊꯣꯔꯛꯂꯝꯃꯤ꯫ ꯑꯍꯦꯟꯕ ꯃꯃꯥ ꯑꯃꯗꯤ ꯃꯕꯥꯏꯗ ꯈꯨꯔꯨꯝꯖꯔꯝꯃꯤ꯫ ꯊꯝꯕꯥꯜꯅ, "ꯌꯥꯔꯦ, ꯌꯥꯔꯦ, ꯏꯌꯥꯁꯤ ꯑꯐꯕꯇ ꯑꯣꯏ꯫" ꯑꯍꯦꯟꯕꯅ, "ꯏꯕꯥꯏ, ꯅꯁꯦꯟ ꯈꯨꯔꯨꯝꯖꯔꯤ꯫ ꯌꯥꯔꯦ, ꯌꯥꯔꯦ, ꯅꯣꯏꯕꯨ ꯆꯥꯛ ꯏꯁꯤꯡꯒ ꯆꯥꯔꯛꯂꯕ꯭ꯔꯣ? ꯏꯕꯥꯏ, ꯅꯆꯟꯅꯨꯄꯤꯅ ꯏꯅꯝꯃꯗꯣ ꯉꯥꯅꯨ ꯆꯥꯅꯤꯡꯉꯤ ꯍꯥꯏꯕꯅꯤ, ꯑꯗꯨꯅ ꯉꯥꯅꯨ ꯑꯅꯤ ꯄꯨꯔꯒ ꯆꯥꯔꯨꯔꯗꯕꯅꯤ ꯍꯥꯏꯗꯅ ꯂꯥꯛꯂꯤꯕꯅꯤ ꯏꯕꯥꯏ꯫" ꯑꯍꯦꯟꯕꯒꯤ ꯋꯥꯗꯨꯗ ꯃꯌꯥꯝꯗꯨ ꯄꯨꯂꯞ ꯅꯣꯛꯏ꯫ ꯆꯤꯉꯨꯅ, "ꯍꯩꯃꯥ, ꯌꯥꯝꯃꯟꯗ꯭ꯔꯅꯦ ꯉꯥꯅꯨ ꯑꯅꯤꯗꯨꯗꯤ?" "ꯇꯥꯆꯧ, ꯀꯩꯁꯨ ꯌꯥꯝꯗꯦ꯫ ꯃꯤ ꯑꯩꯅ ꯏꯅꯝꯃ ꯄꯤꯖꯒꯦꯅ ꯄꯨꯔꯛꯏꯅꯦ꯫ ꯏꯅꯝꯃꯗ ꯂꯣꯏ ꯄꯤꯖꯗꯣꯏꯅꯦ꯫" ꯊꯥꯗꯣꯏꯅ, "ꯏꯁ, ꯏꯆꯦ, ꯑꯩꯈꯣꯏꯗꯤ ꯄꯤꯖꯔꯣꯏꯗ꯭ꯔꯣ ꯍꯥꯏꯁꯤꯕꯣ?" ꯂꯦꯝꯕꯤꯅ, "ꯆꯥꯗꯣꯏꯅꯦ ꯑꯩꯈꯣꯏꯁꯨ, ꯀꯔꯤꯒꯤ ꯆꯥꯔꯣꯏꯗꯧꯔꯤꯕꯅꯣ?" ꯊꯝꯕꯥꯜꯅ, "ꯑꯣ, ꯌꯥꯔꯦꯁꯤ, ꯌꯥꯔꯦꯁꯤ꯫ ꯑꯗꯨꯝꯅ ꯋꯥꯔꯤ ꯁꯥꯔꯒ ꯂꯩꯔꯗꯤ ꯃꯇꯝꯁꯨ ꯑꯥ ꯌꯧꯈ꯭ꯔꯅꯤ꯫ ꯏꯕꯨꯡꯉꯣ, ꯅꯪꯅ ꯉꯥꯅꯨꯁꯦ ꯁꯦꯝꯅꯕ ꯇꯧꯔꯨꯔꯣ꯫" "ꯍꯣꯏ, ꯏꯃꯥ꯫" ꯑꯁꯨꯝꯅ ꯆꯤꯡꯉꯨ ꯉꯥꯅꯨ ꯑꯅꯤꯗꯨ ꯄꯨꯔꯒ ꯆꯠꯈꯤꯔꯝꯃꯤ꯫ ꯑꯍꯦꯟꯕꯁꯨ ꯃꯕꯥꯏꯒꯤ ꯃꯇꯨꯡ ꯏꯟꯅꯈꯤꯔꯝꯃꯤ꯫ ꯑꯁꯨꯝꯅ ꯉꯥꯏꯍꯥꯛ ꯂꯩꯔꯒ ꯆꯥꯛ ꯏꯁꯤꯡ ꯊꯣꯡꯂꯒ ꯆꯥꯔꯒ ꯃꯌꯥꯝꯗꯨ ꯃꯥꯡꯒꯣꯜ ꯑꯗꯨꯗ ꯐꯝꯗꯨꯅ ꯋꯥꯔꯤ ꯁꯥꯟꯅꯔꯝꯃꯤ꯫ ꯂꯦꯝꯕꯤꯅ, "ꯏꯃꯥ, ꯑꯩꯈꯣꯏ ꯊꯥꯗꯣꯏꯒꯤ ꯂꯨꯍꯣꯡꯕꯗꯤ ꯀꯔꯝ ꯀꯥꯟꯗ ꯇꯥꯔꯒꯦ? ꯑꯩꯗꯤ ꯋꯥ ꯂꯦꯞꯅꯕꯁꯨ ꯌꯥꯎꯍꯧꯗ꯭ꯔꯦ, ꯍꯛꯆꯥꯡ ꯉꯝꯗꯕꯗꯨꯗ꯫" "ꯐꯥꯏꯔꯦꯟꯒꯤ 14ꯅꯤ ꯄꯥꯟꯕ ꯅꯤꯡꯊꯧꯀꯥꯕ ꯅꯨꯃꯤꯠꯇ ꯇꯥꯔꯤ꯫" "ꯑꯣ꯫" "ꯏꯆꯥꯁꯥ, ꯉꯁꯤ ꯅꯈꯣꯏꯅ ꯅꯨꯡꯁꯤꯅꯅ ꯂꯩꯃꯤꯟꯅꯔꯤꯕꯁꯤ ꯍꯌꯦꯡ ꯃꯤꯒꯤ ꯃꯌꯨꯝꯗ ꯆꯠꯈ꯭ꯔꯒ ꯌꯨꯝꯗꯨꯗ ꯂꯩꯔꯝꯒꯗꯧꯔꯤꯕ ꯃꯤꯑꯣꯏꯁꯤꯡꯗꯨꯕꯨ ꯅꯨꯡꯁꯤꯅꯅ ꯂꯣꯏꯅꯒꯗꯕꯅꯤ꯫ ꯉꯁꯤ ꯂꯩꯀꯥꯏꯒꯤ ꯃꯤꯌꯥꯝꯁꯤꯡꯅ ꯍꯥꯏꯅꯔꯤꯕꯁꯤ ꯊꯝꯕꯥꯜꯒꯤ ꯃꯃꯧ ꯃꯆꯥ ꯅꯤꯉꯣꯜ ꯃꯈꯣꯏꯁꯤꯡꯒꯤ ꯃꯇꯧ ꯇꯝꯒꯗꯕꯅꯤ꯫ ꯀꯌꯥꯗ ꯅꯨꯡꯁꯤꯅꯅ ꯂꯩꯃꯤꯟꯅꯔꯤꯕꯅꯣ? ꯅꯣꯡꯃꯇꯁꯨ ꯈꯠꯅꯕ ꯆꯩꯅꯕ ꯌꯥꯎꯕ ꯅꯠꯇꯦ꯫ ꯆꯠꯂꯦ ꯆꯠꯃꯤꯟꯅꯩ, ꯆꯥꯔꯦ ꯆꯥꯃꯤꯟꯅꯩ, ꯑꯣꯟꯊꯣꯛꯅ ꯅꯨꯡꯁꯤꯅꯈ꯭ꯔꯦꯗ꯫ ꯃꯅꯦꯝꯗ ꯅꯣꯡꯃꯇ ꯈꯣꯟ ꯀꯟꯅ ꯋꯥꯍꯩ ꯁꯤꯖꯤꯟꯅꯗꯦ ꯍꯥꯏꯗꯅ꯫ ꯑꯗꯨꯅ ꯅꯅꯝꯃꯗꯤ ꯐꯔꯦ꯫ ꯅꯤꯉꯣꯜ ꯑꯣꯏꯕꯤ, ꯂꯦꯝꯕꯤ, ꯊꯥꯗꯣꯏ, ꯇꯣꯝꯕꯤꯁꯅꯥ, ꯅꯈꯣꯏ ꯑꯍꯨꯝꯁꯤ ꯏꯃꯥꯒꯤ ꯑꯄꯥꯝꯕ ꯊꯨꯡꯍꯜꯂꯨꯀꯣ꯫" ꯂꯦꯝꯕꯤꯅ, "ꯏꯃꯥ, ꯑꯩꯈꯣꯏ ꯑꯗꯨꯝ ꯅꯨꯡꯁꯤꯅꯅ ꯂꯩꯌꯦ, ꯀꯅꯥꯁꯨ ꯀꯔꯤꯁꯨ ꯍꯥꯏꯅꯗꯤꯌꯦ ꯏꯃꯥ꯫" "ꯑꯗꯨꯅꯤ, ꯑꯗꯨꯅꯤ, ꯅꯨꯄꯤ ꯍꯥꯏꯕꯁꯤ ꯑꯩ ꯑꯩꯅ ꯊꯨꯡꯂꯨꯒꯗꯧꯔꯤꯕ ꯃꯐꯝ ꯑꯗꯨꯒꯤ ꯃꯤꯑꯣꯏꯁꯤꯡ ꯑꯗꯨꯕꯨ ꯌꯥꯅ ꯌꯥꯅꯕ ꯂꯩꯃꯤꯟꯅꯒꯗꯕꯅꯤ꯫" ꯂꯦꯝꯕꯤꯅ, "ꯏꯃꯥ, ꯅꯆꯥ ꯑꯩꯈꯣꯏ ꯏꯃꯥꯅ ꯄꯥꯝꯗꯕ, ꯌꯥꯅꯤꯡꯗꯕ ꯊꯕꯛ ꯑꯃꯠꯇ ꯇꯧꯖꯔꯣꯏ꯫" "ꯑꯗꯨꯅꯤ, ꯃꯆꯥ ꯍꯥꯏꯕꯁꯤ꯫ ꯑꯗꯨꯗꯤ ꯐꯔꯦ, ꯅꯈꯣꯏꯁꯨ ꯃꯇꯝꯁꯤ ꯑꯥ ꯌꯧꯈ꯭ꯔꯅꯤ, ꯊꯦꯡꯈꯤꯅꯤ ꯌꯨꯝ ꯍꯟꯕꯗꯣ꯫" "ꯍꯣꯏ, ꯍꯣꯏ, ꯑꯩꯈꯣꯏꯁꯨ ꯍꯜꯂꯗꯕꯅꯤ ꯏꯃꯥ꯫" ꯑꯁꯨꯝꯅ ꯉꯥꯏꯍꯥꯛ ꯋꯥꯔꯤ ꯋꯥꯇꯥꯏ ꯁꯥꯔꯒ ꯂꯦꯝꯕꯤ ꯑꯃꯗꯤ ꯑꯍꯦꯟꯕ ꯃꯈꯣꯏꯁꯨ ꯃꯌꯨꯝꯗ ꯍꯟꯈꯤꯔꯝꯃꯤ꯫ ꯃꯇꯝꯒꯤ ꯈꯣꯡꯆꯠꯇꯤ ꯀꯅꯥꯅꯁꯨ ꯊꯤꯡꯕ ꯉꯝꯗꯦ꯫ ꯑꯁꯨꯝꯅ ꯊꯥ ꯈꯔ ꯍꯧꯈꯤꯔꯝꯃꯤ꯫ ꯆꯤꯉꯨꯒꯤ ꯃꯆꯟꯅꯨꯄꯤ ꯊꯥꯗꯣꯏꯁꯨ ꯂꯨꯍꯣꯡꯈꯤꯔꯝꯃꯤ꯫ ꯍꯧꯖꯤꯛꯇꯤ ꯆꯤꯉꯨꯒꯤ ꯃꯆꯟꯅꯨꯄꯤ ꯑꯇꯣꯝꯕꯤ ꯇꯣꯝꯕꯤꯁꯅꯥ ꯃꯍꯥꯛ ꯈꯛꯇꯃꯛ ꯉꯥꯏꯍꯧꯔꯝꯃꯤ꯫ ꯆꯤꯉꯨꯅ, "ꯇꯣꯝꯕꯤꯁꯅꯥ, ꯅꯪꯕꯨ ꯀꯥꯏ ꯂꯩꯒꯦ?" "ꯇꯥꯆꯧ, ꯀꯩ ꯍꯥꯏꯒꯦ?" "ꯇꯥꯆꯧꯅꯦ, ꯏꯃꯥꯒ ꯐꯥꯝꯗ ꯀꯨꯝꯗꯕ ꯌꯥꯗ꯭ꯔꯦ꯫ ꯉꯥ ꯂꯩꯕ ꯂꯥꯛꯄꯒꯤ ꯂꯂꯣꯟꯕꯤꯁꯤꯡꯅ꯫ ꯑꯗꯣ ꯅꯅꯝꯃꯗꯣ ꯃꯁꯥ ꯍꯦꯛ ꯉꯝꯂꯛꯇ꯭ꯔꯕꯗꯤ ꯇꯥꯆꯧꯒꯤ ꯅꯥꯛꯇ ꯂꯥꯛꯎꯀꯣ꯫ ꯅꯪꯅ ꯂꯥꯛꯇ꯭ꯔꯕꯁꯨ ꯑꯉꯥꯡ ꯑꯃ ꯊꯥꯔꯛꯑꯣ꯫ ꯉꯔꯥꯡꯗꯒꯤ ꯅꯅꯝꯃꯗꯣ ꯃꯁꯥ ꯏꯅꯨꯡ ꯅꯨꯡꯉꯥꯏꯇꯦ ꯍꯥꯏꯕꯅꯤ꯫" "ꯍꯣꯏ ꯇꯥꯆꯧ, ꯏꯅꯝꯃꯕꯨ ꯍꯤꯞꯍꯧꯔꯤꯕ ꯅꯠꯇ꯭ꯔꯣ?" "ꯍꯤꯞꯍꯧꯕꯅꯤ, ꯍꯤꯞꯍꯧꯕꯅꯤ꯫ ꯏꯃꯥꯗꯣ ꯂꯥꯛꯑꯣ ꯍꯥꯏꯌꯨ, ꯑꯩ ꯍꯥꯟꯅ ꯆꯠꯂꯝꯃꯒꯦ꯫" "ꯍꯣꯏ ꯇꯥꯆꯧ꯫" ꯆꯤꯡꯍꯨꯁꯨ ꯆꯠꯈꯤꯔꯝꯃꯤ꯫ ꯇꯣꯝꯕꯤꯁꯅꯥꯁꯨ ꯃꯅꯝꯃꯒꯤ ꯀꯥꯗ ꯆꯪꯂꯛꯇꯨꯅ ꯃꯅꯝꯃꯒꯤ ꯅꯥꯛꯇ ꯐꯝꯗꯨꯅ ꯂꯩꯔꯝꯃꯤ꯫ "ꯏꯅꯝꯃ, ꯏꯁꯥ ꯅꯨꯡꯉꯥꯏꯇꯦ ꯍꯥꯏꯕꯗꯣ ꯐꯠꯇ꯭ꯔꯤꯕ꯭ꯔꯣ?" "ꯈꯤꯇꯪꯕꯨꯗꯤ ꯐꯔꯦꯗ꯫ ꯑꯗꯣ ꯏꯁꯥ ꯈꯤꯇꯪ ꯅꯨꯡꯉꯥꯏꯇꯕꯒ ꯑꯩꯉꯣꯟꯗ ꯍꯥꯏꯔꯛꯎꯀꯣ ꯏꯅꯝꯃ꯫" "ꯀꯩꯁꯨ ꯇꯧꯔꯔꯣꯏꯗ, ꯏꯆꯜꯅ ꯍꯦꯟꯅ ꯄꯥꯈꯠꯈ꯭ꯔꯦ꯫" ꯃꯈꯣꯏꯅ ꯑꯗꯨꯝꯅ ꯋꯥꯔꯤ ꯁꯥꯟꯅꯔꯤꯉꯩ ꯊꯝꯕꯥꯜ ꯆꯪꯂꯛꯇꯨꯅ ꯋꯥ ꯍꯥꯏꯔꯛꯏ꯫ "ꯏꯃꯧ ꯏꯕꯦꯝꯃ, ꯅꯪꯕꯨ ꯅꯁꯥ ꯈꯔ ꯅꯨꯡꯉꯥꯏꯔꯕ꯭ꯔꯣ?" "ꯏꯃꯥ, ꯈꯔ ꯐꯔꯦ꯫ ꯏꯃꯥꯕꯨ ꯆꯠꯄꯤꯔꯗꯣꯏꯔꯣ?" "ꯎꯝ, ꯆꯠꯂꯗꯕꯅꯤ꯫ ꯏꯕꯨꯡꯉꯣꯗꯤ ꯆꯠꯈ꯭ꯔꯕ ꯃꯥꯜꯂꯤ꯫" "ꯍꯣꯏ ꯏꯃꯥ, ꯆꯠꯈ꯭ꯔꯕꯅꯤ꯫" "ꯐꯔꯦ, ꯐꯔꯦ, ꯑꯗꯨꯗꯤ ꯅꯆꯜꯒ ꯅꯤꯡꯊꯤꯅ ꯂꯩꯃꯤꯟꯅꯔꯣ꯫ ꯇꯣꯝꯕꯤꯁꯅꯥ, ꯅꯅꯝꯃꯒꯤ ꯑꯋꯥꯠ ꯑꯄꯥꯗꯣ ꯌꯦꯡꯕꯤꯌꯨ, ꯊꯕꯛ ꯇꯧꯍꯟꯒꯅꯨꯀꯣ꯫" "ꯍꯣꯏ ꯏꯃꯥ, ꯑꯩ ꯂꯣꯏ ꯇꯧꯗꯣꯏꯅꯤ꯫ ꯏꯅꯝꯃ ꯋꯥꯍꯟꯕ ꯌꯥꯄꯣꯟꯇꯦ꯫" "ꯑꯗꯨꯅꯦ, ꯑꯗꯨꯅꯦ꯫ ꯐꯔꯦ, ꯐꯔꯦ, ꯑꯗꯨꯗꯤ ꯏꯃꯥ ꯆꯠꯂꯦꯀꯣ꯫" "ꯍꯣꯏ ꯏꯃꯥ꯫" "ꯏꯆꯜ, ꯏꯅꯝꯃ ꯊꯕꯤ ꯆꯝꯐꯨꯠ ꯌꯥꯝ ꯆꯥꯅꯤꯡꯉꯤ, ꯅꯪꯒꯤꯗꯣ ꯐꯨꯠꯄꯤꯔꯛꯀꯦꯔꯥ?" "ꯍꯣꯏ ꯏꯅꯝꯃ, ꯐꯨꯠꯄꯤꯔꯛꯀꯦꯔꯥ ꯍꯥꯏꯗ꯭ꯔꯁꯨ ꯆꯝꯐꯨꯠ ꯐꯨꯠꯂꯣ ꯍꯥꯏ ꯌꯥꯕꯗꯨꯕꯨ ꯏꯅꯝꯃꯁꯤꯗꯤ꯫" ꯃꯆꯜꯒꯤ ꯋꯥꯗꯨꯗ ꯁꯅꯥꯊꯣꯏ ꯅꯣꯛꯐꯦꯠ ꯇꯧꯔꯛꯏ꯫ ꯇꯣꯝꯕꯤꯁꯅꯥꯁꯨ ꯃꯅꯝꯃꯅ ꯆꯥꯅꯤꯡꯉꯤ ꯍꯥꯏꯔꯤꯕ ꯆꯝꯐꯨꯠ ꯑꯗꯨ ꯐꯨꯠꯅꯕ ꯇꯧꯈꯤꯔꯝꯃꯤ꯫ ꯑꯁꯨꯝꯅ ꯉꯥꯏꯍꯥꯛ ꯂꯩꯔꯒ ꯆꯝꯐꯨꯠ ꯑꯗꯨ ꯐꯨꯠꯄ ꯂꯣꯏꯔꯒ ꯇꯣꯝꯕꯤꯁꯅꯥ ꯃꯅꯝꯃꯒꯤ ꯅꯥꯛꯇ ꯄꯨꯕꯤꯔꯛꯏ꯫ "ꯏꯅꯝꯃ, ꯁꯦ, ꯑꯩꯅ ꯏꯪꯍꯜꯂꯛꯂꯕꯅꯤ꯫ ꯏꯅꯝꯃ, ꯑꯩ ꯏꯟꯕꯤꯔꯛꯂꯒꯦ꯫" "ꯌꯥꯅꯤꯌꯦ ꯏꯅꯝꯃ, ꯑꯗꯨꯝ ꯆꯥꯔꯒꯦ꯫" "ꯌꯥꯔꯗ꯭ꯔꯅꯦ ꯏꯅꯝꯃ?" "ꯌꯥꯅꯤꯌꯦ, ꯌꯥꯅꯤꯌꯦ꯫" ꯑꯁꯤ ꯍꯥꯏꯔꯒ ꯇꯣꯝꯕꯤꯁꯅꯥꯅ ꯄꯤꯔꯛꯂꯤꯕ ꯊꯕꯤ ꯆꯝꯐꯨꯠ ꯑꯗꯨ ꯆꯥꯕ ꯍꯧꯏ ꯁꯅꯥꯊꯣꯏ꯫ ꯃꯅꯝꯃꯅ ꯍꯥꯎꯅ ꯈꯣꯏꯗꯥꯅ ꯆꯥꯔꯤꯕꯗꯨ ꯎꯕꯗ ꯇꯣꯝꯕꯤꯁꯅꯥ ꯄꯦꯟꯖꯩ꯫ ꯇꯣꯝꯕꯤꯁꯅꯥ ꯃꯅꯝꯃ ꯌꯦꯡꯂꯒ ꯑꯁꯨꯝꯅ ꯍꯥꯏꯔꯛꯏ, "ꯏꯅꯝꯃ, ꯑꯗꯨꯗꯤ ꯏꯅꯝꯃꯁꯨ ꯇꯞꯅ ꯇꯞꯅ ꯆꯥꯕꯤꯍꯧꯀꯣ꯫ ꯑꯩ ꯏꯅꯝꯃꯒꯤ ꯐꯤ ꯐꯅꯦꯛ ꯑꯃꯣꯠꯄꯁꯤꯡꯁꯦ ꯁꯨꯗꯣꯛꯄꯤꯔꯨꯈꯤꯒꯦ꯫" "ꯏꯆꯜ, ꯅꯪꯕꯨ ꯌꯥꯅꯤꯃꯤ꯫ ꯏꯅꯝꯃ ꯑꯗꯨꯝ ꯇꯞꯅ ꯇꯞꯅ ꯇꯧꯒꯦꯕ꯫ ꯑꯩꯕꯨ ꯏꯁꯥ ꯀꯟꯅ ꯉꯝꯗꯕꯁꯨ ꯅꯠꯇꯦ, ꯌꯥꯝꯅ ꯋꯥꯕꯁꯨ ꯅꯠꯇꯦ꯫" "ꯏꯅꯝꯃ, ꯅꯪꯁꯤꯗꯤ ꯑꯣꯟꯊꯣꯛꯏꯗ꯫ ꯍꯧꯖꯤꯛ ꯏꯅꯝꯃ ꯊꯥ ꯁꯨꯔꯕꯅꯤ꯫ ꯀꯔꯝꯕ ꯅꯨꯃꯤꯠꯇꯅꯣ ꯍꯥꯏꯕꯗꯨꯗ ꯉꯥꯏꯔꯕꯅꯤ꯫ ꯏꯅꯝꯃꯒꯤ ꯐꯤꯕꯝꯁꯤꯗ ꯑꯩꯅ ꯀꯃꯥꯏꯅ ꯏꯅꯝꯃ ꯊꯕꯛ ꯇꯧꯍꯟꯗꯣꯏꯅꯣ? ꯏꯅꯝꯃꯅ ꯇꯧꯒꯦ ꯍꯥꯏꯔꯒ ꯍꯌꯦꯡ ꯑꯉꯥꯡꯒ ꯆꯥꯎꯔꯒ ꯊꯕꯛ ꯏꯪꯈꯥꯡ ꯁꯨꯕ ꯉꯝꯂꯒ ꯇꯧꯋꯣꯕ꯫" ꯇꯣꯝꯕꯤꯁꯅꯥꯒꯤ ꯋꯥꯗꯨꯗ ꯁꯅꯥꯊꯣꯏ ꯅꯣꯛꯂꯛꯏ꯫ ꯇꯣꯝꯕꯤꯁꯅꯥꯁꯨ ꯅꯣꯛꯏ꯫ ꯇꯣꯝꯕꯤꯁꯅꯥ ꯃꯅꯝꯃꯗ ꯑꯁꯤ ꯍꯥꯏꯔꯝꯂꯒ ꯃꯅꯝꯃꯒꯤ ꯃꯐꯤ ꯃꯔꯣꯜꯁꯤꯡꯗꯨ ꯄꯨꯔꯒ ꯊꯣꯛꯈꯤꯔꯝꯃꯤ꯫ ꯁꯅꯥꯊꯣꯏ ꯇꯣꯝꯕꯤꯁꯅꯥꯅ ꯊꯣꯛꯈꯤꯕꯗꯨ ꯌꯦꯡꯗꯨꯅ ꯑꯁꯨꯝꯅ ꯃꯆꯤꯟꯗ ꯁꯣꯟꯖꯩ, "ꯑꯩꯒꯤ ꯂꯥꯏꯕꯛꯁꯦ ꯀꯌꯥꯗ ꯐꯔꯤꯕꯅꯣ꯫ ꯏꯅꯦꯝ ꯏꯆꯜꯁꯤꯡ ꯑꯃꯗꯤ ꯑꯩꯒꯤ ꯏꯄꯨꯔꯣꯏꯕ, ꯃꯈꯣꯏꯅ ꯑꯩꯁꯦ ꯀꯌꯥꯗ ꯂꯨꯅ ꯆꯥꯟꯅ ꯇꯧꯔꯤꯕꯅꯣ꯫ ꯑꯩꯒꯤ ꯏꯆꯜꯁꯤꯡ ꯃꯈꯣꯏꯁꯨ ꯃꯅꯝꯃ ꯑꯩꯒꯤꯗꯃꯛ ꯀꯌꯥꯗ ꯍꯣꯠꯅꯕꯤꯔꯤꯕꯅꯣ꯫ ꯀꯅꯥ ꯑꯃꯒꯤ ꯏꯃꯨꯡꯗꯗꯤ ꯃꯧꯒ ꯅꯤꯉꯣꯜꯒ ꯌꯦꯡꯊꯤꯅꯕ, ꯌꯦꯡꯁꯤꯟꯅꯕ, ꯈꯠꯅꯕ ꯆꯩꯅꯕ ꯇꯧꯏ꯫ ꯑꯗꯨꯕꯨ ꯑꯩꯅ ꯊꯨꯡꯂꯔꯤꯕ ꯏꯃꯨꯡ ꯑꯁꯤꯗꯗꯤ ꯈꯠꯅꯕ ꯆꯩꯅꯕ ꯀꯩꯁꯨ ꯇꯧꯗꯦ꯫ ꯏꯆꯜ ꯑꯍꯨꯝ ꯃꯅꯝꯃ ꯑꯩꯒꯤ ꯌꯥꯝꯅ ꯋꯥꯕꯤ꯫ ꯑꯩꯅꯁꯨ ꯏꯆꯜ ꯍꯣꯏꯒꯤꯗꯃꯛ ꯑꯉꯝꯕꯗꯤ ꯍꯣꯠꯅꯕꯤꯔꯤ꯫ ꯑꯩꯁꯦ ꯂꯥꯏꯕꯛ ꯐꯕꯤ ꯍꯥꯏꯕꯗꯨ ꯑꯣꯏꯔꯦ꯫ ꯏꯆꯜ ꯑꯇꯣꯝꯕꯤꯁꯦ ꯆꯠꯈ꯭ꯔꯦꯅꯦꯁꯦ꯫ ꯅꯨꯡꯁꯥꯁꯤꯗ ꯐꯤ ꯁꯨꯅꯤꯅ ꯑꯣꯟꯊꯣꯛꯄꯅꯤ꯫" ꯑꯁꯨꯝꯅ ꯁꯅꯥꯊꯣꯏ ꯃꯥꯒꯤ ꯀꯥꯗ ꯄꯣꯊꯥꯗꯨꯅ ꯂꯩꯔꯝꯃꯤ꯫ ꯃꯇꯝꯁꯨ ꯅꯣꯡꯃ ꯅꯣꯡꯃ ꯍꯧꯈꯤꯕꯅ ꯁꯅꯥꯊꯣꯏ ꯃꯃꯤꯠ ꯃꯃꯥꯏ ꯄꯥꯡꯗꯨꯅ ꯑꯉꯥꯡ ꯅꯨꯄꯥ ꯑꯃ ꯄꯣꯛꯂꯝꯃꯤ꯫ ꯑꯉꯥꯡ ꯑꯗꯨ ꯎꯕꯗ ꯃꯈꯣꯏꯒꯤ ꯏꯃꯨꯡ ꯌꯥꯝꯅ ꯍꯔꯥꯎꯔꯝꯃꯤ꯫ ꯑꯃꯥꯏꯕꯤꯗꯨꯁꯨ ꯁꯅꯥꯊꯣꯏꯕꯨ ꯌꯦꯡꯁꯤꯟꯕꯤꯔꯝꯂꯒ ꯃꯌꯨꯝꯗ ꯍꯟꯈꯤꯔꯝꯃꯤ꯫ ꯑꯁꯨꯝꯅ ꯃꯇꯝ ꯈꯔ ꯍꯧꯈꯤꯔꯝꯃꯤ꯫ ꯊꯝꯕꯥꯜꯅ, "ꯁꯥꯈꯤ, ꯅꯪꯒꯤ ꯀꯣꯕꯤꯁꯤꯕꯨ ꯀꯌꯥꯅꯣ ꯑꯃꯗ?" "ꯏꯆꯦ, ꯂꯨꯄꯥ 1ꯇꯅꯤ꯫" "ꯑꯣ, ꯑꯗꯨꯗꯤ ꯑꯅꯤꯗ ꯂꯩꯒꯦ꯫ ꯏꯃꯧꯗꯣ ꯀꯣꯕꯤ ꯊꯣꯡꯕ ꯆꯥꯅꯤꯡꯉꯦꯗꯅ, ꯑꯗꯨꯒꯤ ꯂꯩꯕꯤꯈ꯭ꯔꯒꯦ ꯍꯣꯔꯦꯟ ꯊꯣꯡꯅꯅꯕ꯫" "ꯍꯣꯏ, ꯍꯣꯏ, ꯏꯆꯦ, ꯂꯩꯒꯗꯕꯅꯤ, ꯂꯩꯒꯗꯕꯅꯤ꯫ ꯅꯃꯧꯁꯨ ꯑꯐꯕ ꯑꯃ ꯐꯪꯂꯤꯕꯣ꯫ ꯍꯧꯖꯤꯛꯇꯤ ꯅꯁꯨꯁꯨ ꯆꯥꯎꯔꯦ꯫ ꯏꯆꯦꯗꯤ ꯅꯨꯡꯉꯥꯏꯕ ꯄꯨꯟꯁꯤ ꯍꯥꯏꯕꯗꯣ ꯑꯣꯏꯔꯕꯅꯤ꯫ ꯅꯆꯥꯅꯨꯄꯥꯁꯨ ꯁꯨꯕ ꯅꯣꯝꯕꯅ ꯀꯜꯂꯤꯕ, ꯅꯤꯁꯥ ꯑꯃꯠꯇꯁꯨ ꯆꯥꯕ ꯅꯠꯇꯦ꯫ ꯑꯣꯟꯊꯣꯛꯅ ꯏꯪꯅ ꯂꯩꯗꯀꯣ ꯏꯆꯦ꯫" "ꯁꯥꯈꯤ ꯏꯕꯦꯝꯃ, ꯃꯥꯒꯤ ꯃꯥꯒꯤ ꯂꯥꯏꯕꯛ ꯍꯥꯏꯕꯗꯨ ꯑꯣꯏꯔꯦ꯫ ꯑꯩꯒꯤ ꯏꯃꯨꯡꯗꯗꯤ ꯈꯠꯅꯕ ꯆꯩꯅꯕ, ꯃꯅꯦꯝꯒ ꯃꯃꯧꯒ ꯈꯠꯅꯕ, ꯃꯆꯟꯒ ꯆꯩꯅꯕꯗꯨꯃꯗꯤ ꯑꯩꯒꯤ ꯂꯥꯏꯕꯛꯁꯤꯗ ꯇꯝꯂꯝꯗ꯭ꯔꯦ꯫" "ꯑꯗꯨꯅꯦ, ꯑꯗꯨꯅꯦ ꯏꯆꯦ, ꯏꯆꯦꯗꯤ ꯂꯥꯏꯕꯛ ꯐꯕꯤ ꯍꯥꯏꯕꯗꯨ ꯑꯣꯏꯔꯕꯅꯤ꯫ ꯇꯥꯗ ꯗꯨꯗꯨꯝꯒ ꯂꯩꯖꯔꯝꯂꯕꯗꯤ ꯀꯌꯥꯗ ꯅꯨꯡꯉꯥꯏꯅꯤ꯫ ꯑꯐꯕ ꯍꯥꯏꯕꯁꯦ ꯂꯥꯏꯅ ꯍꯦꯛꯇ ꯄꯥꯝꯃꯦ ꯍꯥꯏꯕꯗꯨꯅꯤ ꯏꯆꯦ꯫" "ꯁꯥꯈꯤ, ꯃꯗꯨꯗ ꯇꯥꯔꯦꯗꯅ꯫" "ꯏꯆꯦ, ꯁꯦ, ꯁꯦ, ꯏꯆꯦꯒꯤ ꯀꯣꯕꯤ ꯍꯥꯏꯕꯗꯣ꯫" "ꯀꯔꯥꯏ, ꯀꯔꯥꯏ? ꯑꯗꯨꯗꯤ ꯁꯥꯈꯤ, ꯄꯣꯠ ꯌꯣꯜꯍꯧꯈꯣ꯫ ꯏꯆꯦꯁꯨ ꯆꯠꯂꯒꯦꯀꯣ꯫" "ꯍꯣꯏ, ꯍꯣꯏ, ꯏꯆꯦ꯫" ꯑꯁꯨꯝꯅ ꯊꯝꯕꯥꯜꯁꯨ ꯃꯌꯨꯝꯗ ꯍꯟꯈꯤꯔꯝꯃꯤ꯫ ꯑꯁꯨꯝꯅ ꯃꯇꯝꯁꯨ ꯇꯞꯅ ꯇꯞꯅ ꯍꯧꯈꯤꯕꯅ ꯅꯨꯃꯤꯠ ꯑꯗꯨꯁꯨ ꯍꯧꯈꯤꯔꯝꯃꯤ꯫ ꯅꯣꯡꯃ ꯇꯣꯝꯕꯤꯁꯅꯥ ꯃꯥꯒ ꯈꯪꯅꯖꯕ ꯅꯨꯄꯥ ꯑꯗꯨꯒ ꯎꯅꯗꯨꯅ ꯋꯥꯔꯤ ꯁꯥꯟꯅꯔꯝꯃꯤ꯫ ꯄꯥꯔꯤꯅ, "ꯁꯅꯥ, ꯉꯁꯤꯗꯤ ꯀꯔꯤ ꯏꯟꯁꯥꯡ ꯆꯥꯔꯛꯂꯒꯦ?" ꯏꯅꯝꯃꯅ ꯉꯀ꯭ꯔꯥꯒ ꯁꯣꯏꯕꯨꯝꯒ ꯊꯣꯡꯁꯦ ꯍꯥꯏꯗꯅ ꯊꯣꯡꯂꯒ ꯆꯥꯔꯛꯏ꯫" "ꯃꯅꯝꯃ ꯂꯩꯕ ꯍꯥꯏꯁꯦ ꯁꯤꯅꯤꯅꯦ, ꯅꯨꯡꯉꯥꯏꯖꯈ꯭ꯔꯕ꯫" "ꯅꯨꯡꯉꯥꯏꯇ꯭ꯔꯗꯤ ꯀꯩꯅꯣ, ꯏꯅꯝꯃꯁꯦ ꯑꯩꯗꯤ ꯌꯥꯝ ꯅꯨꯡꯁꯤ꯫ ꯏꯅꯝꯃꯅ ꯍꯥꯏꯔꯤꯕ꯫" "ꯀꯔꯤ ꯍꯥꯏꯔꯤꯕ?" "ꯏꯆꯦ ꯑꯅꯤ ꯂꯨꯍꯣꯡꯈꯤꯕꯗꯨꯗꯤ ꯌꯥꯝꯅ ꯀꯥ ꯍꯦꯟꯅ ꯅꯨꯡꯉꯥꯏꯇꯕꯗꯤ ꯐꯥꯎꯈꯤꯗꯦ꯫ ꯑꯗꯨꯕꯨ ꯑꯩꯅ ꯌꯨꯝ ꯄꯥꯟꯈ꯭ꯔꯗꯤ ꯑꯩꯈꯣꯏ ꯏꯅꯝꯃꯗꯤ ꯌꯥꯝ ꯋꯥꯍꯧꯅꯤ ꯍꯥꯏꯌꯦ꯫ ꯑꯗꯨꯅ ꯇꯥ ꯄꯥꯔꯤ, ꯑꯩ ꯌꯨꯝꯒ ꯄꯥꯟꯅꯤꯡꯗ꯭ꯔꯦꯗ꯫ ꯏꯅꯝꯃꯒ ꯁꯨꯝ ꯂꯩꯅꯤꯡꯉꯤ꯫" "ꯁꯅꯥ, ꯅꯪꯒꯤ ꯋꯥꯇꯥꯁꯤꯗꯤ ꯇꯥꯕ ꯌꯥꯗ꯭ꯔꯦꯀꯣ꯫ ꯌꯨꯝ ꯄꯥꯟꯅꯤꯡꯗ꯭ꯔꯦ ꯀꯥꯏꯅ꯫ ꯅꯅꯝꯃꯒꯤ ꯈꯟꯕꯗ ꯅꯪ ꯑꯩꯒꯤ ꯀꯔꯤꯁꯨ ꯈꯟꯗꯕꯩ ꯋꯥꯅꯤꯅꯦ ꯍꯥ?" "ꯈꯪꯗꯦ, ꯑꯩꯗꯤ ꯏꯅꯝꯃꯅ ꯌꯨꯝ ꯄꯥꯜꯂꯨꯔꯅꯨ ꯀꯥꯏꯅ ꯍꯥꯏꯔꯗꯤ ꯑꯩꯗꯤ ꯌꯨꯝ ꯄꯥꯜꯂꯣꯏꯀꯣ꯫" ꯇꯣꯝꯕꯤ ꯁꯅꯥꯒꯤ ꯋꯥꯇꯥꯗꯨꯗ ꯄꯥꯔꯤꯗꯤ ꯁꯥꯎꯅꯤꯡꯕ ꯍꯥꯏꯗꯨ ꯑꯣꯏꯔꯦ꯫ ꯇꯣꯝꯕꯤ ꯁꯅꯥꯗꯤ ꯄꯥꯔꯤꯒꯤ ꯃꯑꯣꯡ ꯌꯦꯡꯅꯤꯡꯂꯗꯨꯅ ꯐꯥꯒꯤ ꯇꯧꯔꯛꯄꯅꯤ꯫ ꯄꯥꯔꯤ ꯃꯃꯥꯏ ꯑꯗꯨ ꯑꯣꯟꯊꯣꯛꯂꯒ ꯂꯩꯈꯤꯔꯝꯃꯤ꯫ ꯇꯣꯝꯕꯤ ꯁꯅꯥꯗꯤ ꯄꯥꯔꯤꯒꯤ ꯃꯑꯣꯡꯗꯨꯗ ꯅꯣꯛꯅꯤꯡꯂꯗꯨꯅ ꯇꯨꯃꯤꯟꯅ ꯅꯣꯛꯏ꯫ ꯑꯗꯨꯒ ꯄꯥꯔꯤꯗ ꯑꯁꯨꯝꯅ ꯍꯥꯏꯔꯛꯏ, "ꯇꯥ ꯄꯥꯔꯤ, ꯀꯩꯅꯣ ꯑꯣꯟꯊꯣꯛꯂꯒ ꯂꯩꯔꯤꯗꯨꯕꯣ? ꯋꯥꯔꯤ ꯁꯥꯁꯤ ꯍꯥꯏꯔꯒ ꯅꯪ ꯑꯣꯟꯊꯣꯛꯂꯒ ꯂꯩꯈ꯭ꯔꯒ ꯑꯩꯅ ꯀꯃꯥꯏꯅ ꯋꯥꯔꯤ ꯁꯥꯗꯣꯏꯅꯣ?" "ꯑꯩꯉꯣꯟꯗ ꯋꯥꯔꯤ ꯁꯥꯗꯣꯏ ꯁꯔꯨꯛꯄꯨꯗꯤ ꯅꯣꯏ ꯅꯅꯝꯃꯗ ꯑꯣꯏꯅ ꯁꯥꯔꯨꯔꯣ꯫ ꯑꯩꯗꯤ ꯃꯤꯇꯣꯞ, ꯅꯪꯒꯤ ꯀꯅꯥꯁꯨ ꯅꯠꯇꯦ꯫ ꯑꯗꯨꯅ ꯋꯥꯔꯤ ꯁꯥꯔꯨꯕꯒꯤ ꯀꯥꯟꯅꯕ ꯂꯩꯇꯦ꯫" "ꯀꯅꯥꯅ ꯅꯪꯁꯦ ꯃꯤꯇꯣꯞꯅꯦ ꯍꯥꯏꯔꯤꯕ? ꯅꯪꯁꯦ ꯑꯩꯒꯤ ꯀꯅꯥꯁꯨ ꯅꯠꯇꯦꯗꯤ ꯀꯅꯥ ꯍꯥꯏꯔꯤꯕ?" "ꯌꯥꯔꯦ, ꯅꯨꯄꯤ ꯅꯣꯏꯒꯤ ꯄꯥꯎꯈꯨꯝ ꯈꯨꯝꯕ ꯍꯩꯔꯗꯤ ꯑꯔꯥꯟꯕꯁꯨ ꯑꯆꯨꯝꯕ ꯑꯣꯟꯕꯒꯤ ꯋꯥꯗꯣ ꯇꯧꯕꯤꯔꯛꯂꯅꯨ꯫" "ꯑꯣ, ꯑꯩꯒꯤ ꯋꯥꯁꯦ ꯋꯥ ꯑꯣꯏꯅ ꯊꯥꯕꯤꯗ꯭ꯔꯕ? ꯌꯥꯔꯦ, ꯈꯪꯉꯦ꯫ ꯉꯁꯤꯗꯤ ꯅꯪꯅ ꯑꯩ ꯅꯨꯡꯁꯤꯗꯦ ꯍꯥꯏꯕꯁꯨ꯫ ꯅꯍꯥꯟ ꯃꯈꯩ ꯑꯩꯕꯨ ꯅꯨꯡꯁꯤꯕ ꯁꯥꯔꯝꯕꯅꯤ꯫ ꯉꯁꯤ ꯃꯌꯦꯛ ꯁꯦꯡꯉꯦ꯫ ꯐꯔꯦ, ꯑꯩ ꯆꯠꯂꯒꯦ, ꯅꯪꯁꯨ ꯍꯜꯂꯣ꯫" ꯑꯁꯤ ꯍꯥꯏꯔꯒ ꯄꯥꯔꯤ ꯍꯧꯒꯠꯂꯒ ꯆꯠꯈꯤꯒꯦ ꯇꯧꯏ꯫ ꯄꯥꯔꯤꯒꯤ ꯃꯇꯧ ꯑꯗꯨꯗ ꯇꯣꯝꯕꯤꯁꯅꯥ ꯄꯥꯔꯤꯒꯤ ꯃꯈꯨꯗꯥꯡ ꯑꯗꯨ ꯄꯥꯏꯔꯒ ꯌꯥꯜꯂꯤ, ꯑꯗꯨꯒ ꯑꯃꯨꯛ ꯐꯝꯊꯍꯜꯂꯤ꯫ ꯇꯣꯝꯕꯤꯁꯅꯥꯅ, "ꯀꯩ ꯅꯨꯄꯥꯅꯣ ꯁꯤꯕꯣ?" "ꯀꯩꯅꯣ, ꯑꯩꯗꯤ ꯍꯧꯖꯤꯛ ꯅꯪꯒꯤ ꯀꯔꯤꯁꯨ ꯑꯣꯏꯗ꯭ꯔꯦ꯫" "ꯇꯥ ꯄꯥꯔꯤ, ꯑꯩꯅ ꯐꯥꯒꯤ ꯇꯧꯕꯅꯦꯕ꯫" "ꯌꯥꯔꯦ, ꯈꯪꯉꯦ꯫ ꯐꯥꯒꯤꯗ ꯑꯁꯦꯡꯕ ꯋꯥꯐꯝ ꯐꯣꯡꯗꯣꯛꯄꯅꯤ ꯈꯪꯉꯦ꯫" "ꯇꯥ ꯄꯥꯔꯤ, ꯑꯩ ꯇꯥ ꯄꯥꯔꯤꯕꯨ ꯂꯛꯅꯕꯅꯤ꯫ ꯑꯩꯅ ꯀꯃꯥꯏꯅ ꯇꯥ ꯄꯥꯔꯤꯕꯨ ꯍꯨꯟꯗꯣꯛꯂꯝꯗꯣꯏꯅꯣ? ꯑꯩꯒꯤ ꯅꯨꯡꯁꯤꯕ ꯅꯍꯥꯛꯄꯨ ꯃꯇꯧ ꯀꯔꯝꯅ ꯂꯝꯂꯥꯟꯕꯤ ꯀꯅꯥꯒ ꯅꯨꯡꯁꯤ ꯋꯥꯏꯊꯨꯡꯅꯍꯟꯗꯣꯏꯅꯣ? ꯑꯩꯒ ꯑꯣꯏꯅ ꯅꯨꯡꯁꯤ ꯋꯥꯏꯊꯨꯡꯅꯒꯗꯕꯅꯤ꯫ ꯏꯅꯝꯃꯅ ꯃꯆꯜ ꯑꯩꯕꯨ ꯅꯨꯡꯁꯤꯔꯕꯁꯨ, ꯑꯩꯕꯨ ꯌꯨꯝ ꯄꯥꯜꯍꯟꯅꯤꯡꯗꯅ ꯂꯩꯍꯟꯅꯤꯡꯂꯕꯁꯨ ꯀꯃꯥꯏꯅ ꯂꯩꯗꯣꯏꯅꯣ? ꯅꯤꯉꯣꯜꯅ ꯌꯨꯝ ꯄꯥꯟꯗꯅ ꯂꯩꯔꯒ ꯀꯅꯥꯅꯕꯨ ꯅꯨꯡꯁꯤꯗꯣꯏꯅꯣ? ꯐꯖꯒꯦꯔꯥ ꯊꯤꯒꯦꯔꯥ, ꯂꯥꯏꯔꯒꯦꯔꯥ ꯏꯅꯥꯛ ꯈꯨꯟꯒꯦꯔꯥ, ꯑꯩꯗꯤ ꯇꯥ ꯄꯥꯔꯤ ꯂꯩꯔꯁꯤꯗꯤ꯫ ꯇꯥ ꯄꯥꯔꯤꯗ ꯑꯩꯕꯨ ꯌꯨꯝ ꯄꯥꯟꯗꯅ ꯂꯩꯁꯥꯕꯤ ꯑꯔꯤꯕꯤ ꯑꯣꯏꯔꯒ ꯑꯗꯨꯝ ꯂꯩꯌꯣ ꯍꯥꯏꯔꯣ?" ꯇꯣꯝꯕꯤꯁꯅꯥꯒꯤ ꯃꯊꯪ ꯃꯊꯪ ꯍꯥꯏꯔꯛꯄ ꯋꯥꯗꯨ ꯇꯥꯕꯗ ꯄꯥꯔꯤ ꯅꯣꯛꯐꯦꯠ ꯇꯧꯔꯛꯏ, ꯑꯗꯨꯒ ꯍꯥꯏꯔꯛꯏ, "ꯑꯩꯁꯨ ꯐꯥꯒꯤ ꯇꯧꯕꯅꯤ꯫ ꯑꯩꯅ ꯁꯥꯎꯁꯤꯟꯅꯗ꯭ꯔꯗꯤ ꯑꯩꯉꯣꯟꯗ ꯁꯥꯟꯅꯔꯒ ꯑꯗꯨꯝ ꯂꯩꯔꯗꯕ꯫ ꯑꯗꯨꯅ ꯁꯥꯎꯁꯤꯟꯅꯔꯤꯕꯅꯤ꯫ ꯅꯪꯅ ꯑꯩꯕꯨ ꯂꯥꯞꯊꯣꯛꯈ꯭ꯔꯒ ꯌꯨꯝ ꯄꯥꯟꯗꯅ ꯂꯩꯈ꯭ꯔꯕꯗꯤ ꯂꯩꯔꯕ ꯍꯥꯏꯕꯗꯨ ꯑꯣꯏꯔꯦꯗꯅ꯫" "ꯏꯁ, ꯑꯁꯦꯡꯕ ꯌꯨꯝ ꯄꯥꯟꯗꯅ ꯂꯩꯔꯗꯤ ꯇꯥ ꯄꯥꯔꯤ ꯑꯩꯈꯣꯏꯗ ꯆꯦꯜꯂꯛꯀꯅꯤ ꯑꯩ ꯂꯧꯕ꯫" "ꯂꯥꯛꯇ꯭ꯔꯗꯤ ꯂꯥꯛꯇꯣꯏꯅꯦ꯫ ꯁꯥꯒꯩꯒꯤ ꯏꯃꯥ ꯏꯟꯗꯣꯟ, ꯏꯄꯥ ꯏꯈꯨꯔꯥ ꯃꯌꯥꯝꯒ ꯂꯥꯛꯇꯣꯏꯅꯦ, ꯀꯣꯏꯌꯦꯠꯀ ꯌꯦꯠꯂꯒ꯫" "ꯃꯥꯅ ꯑꯣꯏꯅ ꯍꯦꯟꯖꯤꯜꯂꯛꯀꯅꯤꯕ꯫" "ꯍꯦꯟꯖꯤꯟꯕ ꯅꯠꯇꯦ, ꯑꯁꯦꯡꯕꯅꯦ꯫ ꯁꯅꯥ, ꯐꯥꯒꯤꯁꯨ ꯄꯪꯇꯧ ꯇꯧꯈ꯭ꯔꯦ꯫ ꯑꯩ ꯅꯐꯝꯗ ꯋꯥ ꯑꯝꯇ ꯍꯧꯗꯣꯛꯀꯦ, ꯑꯩ ꯋꯥ ꯑꯝꯇ ꯍꯥꯏꯒꯦ꯫" ꯄꯥꯔꯤꯅ ꯑꯀꯣꯟꯕꯗ ꯇꯞꯅ ꯍꯥꯏꯔꯛꯂꯤꯕꯗꯨ ꯇꯥꯕꯗ ꯅꯣꯛꯃꯤ ꯅꯣꯛꯃꯤ ꯇꯧꯔꯝꯕ ꯇꯣꯝꯕꯤꯁꯅꯥ ꯆꯨꯝꯅ ꯂꯩꯈꯤꯗꯨꯅ ꯄꯥꯔꯤꯗ ꯌꯦꯡꯂꯒ ꯇꯞꯅ ꯍꯥꯏꯔꯛꯏ, "ꯀꯔꯤ ꯋꯥꯅꯣ ꯇꯥ ꯄꯥꯔꯤ? ꯍꯥꯏꯌꯨ꯫" "ꯍꯧꯖꯤꯛꯇꯤ ꯅꯪꯁꯨ ꯌꯨꯝ ꯀꯩ ꯄꯥꯟꯕꯒꯤ ꯃꯇꯝ ꯆꯞ ꯆꯥꯔꯦ, ꯑꯩꯁꯨ ꯆꯥꯔꯦ꯫ ꯑꯩꯁꯨ ꯃꯇꯝ ꯀꯨꯏꯅ ꯂꯪꯐꯩꯗ ꯆꯠꯂꯒ ꯁꯦꯜ ꯇꯥꯜꯂꯨꯔꯦ꯫ ꯅꯪ ꯑꯩ ꯈꯪꯅꯕꯁꯨ ꯃꯤ ꯂꯣꯏꯅ ꯈꯪꯕꯅꯤ꯫ ꯑꯗꯨꯗꯁꯨ ꯅꯠꯇꯅ ꯑꯩꯒꯤ ꯏꯃꯥ ꯃꯁꯥ ꯌꯥꯝꯅ ꯀꯟꯕꯁꯨ ꯅꯠꯇ꯭ꯔꯦ꯫ ꯑꯗꯨꯅ ꯁꯅꯥ, ꯑꯩ ꯅꯪꯒꯤ ꯑꯄꯥꯝꯕ ꯊꯨꯡꯍꯟꯕ ꯑꯣꯏꯅ ꯑꯩ ꯑꯩꯒꯤ ꯑꯍꯜ ꯂꯃꯟꯁꯤꯡ ꯊꯥꯔꯛꯇꯨꯅ ꯅꯪꯕꯨ ꯁꯥꯒꯩꯒꯤ ꯃꯧ ꯑꯣꯏꯅꯕ, ꯑꯩꯒꯤ ꯂꯣꯏꯅꯕꯤ ꯑꯣꯏꯅꯕ ꯅꯤꯕ ꯂꯥꯛꯍꯟꯖꯔꯒꯦ, ꯅꯨꯃꯤꯠ ꯑꯐꯕ ꯑꯃ ꯌꯦꯡꯗꯨꯅ꯫ ꯍꯧꯖꯤꯛꯇꯤ ꯅꯪꯁꯨ ꯌꯨꯝ ꯀꯩ ꯄꯥꯟꯕꯒꯤ ꯃꯇꯥꯡ ꯆꯞ ꯆꯥꯔꯦ, ꯑꯩꯁꯨ ꯆꯥꯔꯦ꯫ ꯑꯩꯁꯨ ꯃꯇꯝ ꯀꯨꯏꯅ ꯂꯪꯐꯩꯗ ꯆꯠꯂꯒ ꯁꯦꯜ ꯇꯥꯜꯂꯨꯔꯦ꯫ ꯅꯪ ꯑꯩ ꯈꯪꯅꯕꯁꯨ ꯂꯣꯏꯅ ꯈꯪꯅꯔꯕꯅꯤ꯫ ꯑꯗꯨꯗꯁꯨ ꯅꯠꯇꯅ ꯑꯩ ꯏꯃꯥ ꯃꯁꯥ ꯌꯥꯝꯅ ꯀꯟꯕꯁꯨ ꯅꯠꯇ꯭ꯔꯦ꯫ ꯑꯗꯨꯅ ꯁꯅꯥ, ꯑꯩ ꯅꯪꯒꯤ ꯑꯄꯥꯝꯕ ꯊꯨꯡꯍꯟꯕ ꯑꯣꯏꯅ ꯑꯩ ꯑꯩꯒꯤ ꯑꯍꯜ ꯂꯃꯟꯁꯤꯡ ꯊꯥꯔꯛꯇꯨꯅ ꯅꯪꯕꯨ ꯁꯥꯒꯩꯒꯤ ꯃꯧ ꯑꯣꯏꯅꯕ, ꯑꯩꯒꯤ ꯂꯣꯏꯅꯕꯤ ꯑꯣꯏꯅꯕ ꯅꯤꯕ ꯂꯥꯛꯍꯟꯖꯔꯒꯦ, ꯅꯨꯃꯤꯠ ꯑꯐꯕ ꯑꯃ ꯌꯦꯡꯗꯨꯅ꯫" "ꯇꯥ ꯄꯥꯔꯤ, ꯑꯩꯁꯨ ꯑꯍꯜꯁꯤꯡꯗ ꯑꯃꯨꯛꯇ ꯍꯥꯏꯈꯤꯒꯦ꯫ ꯑꯩꯅ ꯍꯣꯏ ꯍꯥꯏꯔꯒ ꯑꯍꯜꯁꯤꯡꯅ ꯍꯧꯖꯤꯛ ꯍꯧꯖꯤꯛ ꯄꯥꯝꯂꯝꯗ꯭ꯔꯕꯗꯤ ꯃꯗꯨꯁꯨ ꯈꯟꯅꯕ ꯌꯥꯗꯕ ꯑꯣꯏꯔꯛꯀꯅꯤ꯫ ꯑꯗꯨꯅ ꯍꯌꯦꯡꯒꯤ ꯃꯊꯪꯁꯦ ꯇꯥ ꯄꯥꯔꯤ ꯂꯥꯛꯄꯤꯌꯨ꯫ ꯅꯨꯃꯤꯠ ꯑꯗꯨꯗ ꯌꯥꯕ ꯌꯥꯗꯕ ꯍꯥꯏꯕꯗꯣ ꯑꯩ ꯍꯥꯏꯖꯔꯛꯀꯦ꯫" "ꯌꯥꯏ꯫ ꯑꯩꯁꯨ ꯑꯩꯒꯤ ꯑꯄꯥꯝꯕꯗ ꯀꯩꯁꯨ ꯆꯠꯂꯣꯏ꯫ ꯅꯪꯒꯤꯁꯨ ꯋꯥ ꯇꯥꯗꯨꯅ ꯆꯠꯀꯅꯤ꯫ ꯐꯔꯦ, ꯑꯗꯨꯗꯤ ꯅꯪꯁꯨ ꯏꯃꯥ ꯍꯣꯏ, ꯅꯕꯨꯡ ꯍꯣꯏꯗ ꯍꯥꯏꯔꯣ꯫ ꯑꯗꯨꯗꯤ ꯍꯟꯅꯔꯁꯤꯔꯥ?" ꯃꯇꯝꯁꯨ ꯊꯦꯡꯈ꯭ꯔꯦ꯫" "ꯍꯣꯏ, ꯍꯜꯂꯁꯤ꯫ ꯇꯥ ꯄꯥꯔꯤꯁꯨ ꯍꯟꯕꯤꯔꯣ, ꯑꯩꯁꯨ ꯆꯪꯈ꯭ꯔꯒꯦ꯫" "ꯍꯣꯏ, ꯍꯣꯏ꯫" ꯑꯁꯨꯝꯅ ꯄꯥꯔꯤ ꯑꯃꯗꯤ ꯇꯣꯝꯕꯤꯁꯅꯥ ꯋꯥꯔꯤ ꯋꯥꯇꯥꯏ ꯉꯥꯏꯍꯥꯛ ꯁꯥꯟꯅꯔꯒ ꯃꯥꯒꯤ ꯃꯥꯒꯤ ꯃꯌꯨꯝꯗ ꯍꯟꯅꯈꯤꯔꯝꯃꯤ꯫ ꯅꯨꯃꯤꯗꯥꯡꯒꯤ ꯃꯇꯝꯅꯤ꯫ ꯇꯣꯝꯕꯤꯁꯅꯥ ꯆꯥꯛ ꯇꯣꯛꯂꯒ ꯃꯅꯝꯃ ꯃꯃꯥꯒꯗ ꯉꯁꯥꯏ ꯄꯥꯔꯤꯅ ꯍꯥꯏꯔꯛꯄ ꯋꯥꯐꯝꯁꯤꯡ ꯑꯗꯨ ꯇꯝꯃꯤ꯫ ꯋꯥꯔꯤꯗꯨ ꯇꯥꯔꯒ ꯉꯥꯏꯍꯥꯛ ꯂꯩꯔꯒ ꯊꯝꯕꯥꯜꯅ ꯑꯁꯨꯝꯅ ꯍꯥꯏꯔꯛꯏ, "ꯏꯆꯥꯒꯤ ꯋꯥꯐꯝ ꯑꯗꯨ ꯍꯌꯦꯡ ꯅꯕꯨꯡꯒ ꯏꯃꯥꯒ ꯅꯅꯝꯃꯒ ꯋꯥꯔꯤꯗꯨ ꯁꯥꯔꯒꯦ꯫ ꯏꯆꯥꯅꯤ ꯍꯥꯏꯗꯨꯅ ꯐꯥꯖꯤꯟꯗꯨꯅ ꯊꯝꯕ ꯌꯥꯔꯛꯇ꯭ꯔꯕꯅꯤ꯫ ꯑꯗꯨꯕꯨ ꯑꯩꯒꯤ ꯃꯤꯠꯇꯗꯤ ꯅꯣꯏꯁꯦ ꯄꯤꯛꯇ ꯄꯤꯛꯂꯤꯕ ꯑꯉꯥꯡꯒꯨꯝꯅ ꯎꯏ꯫ ꯑꯗꯨꯕꯨ ꯃꯤꯒꯤ ꯃꯤꯠꯇꯗꯤ ꯃꯄꯨꯡ ꯃꯔꯩ ꯐꯥꯔꯗꯨꯅ ꯎꯕꯒꯤ ꯍꯥꯏꯔꯛꯂꯤꯕꯅꯤ꯫" ꯁꯅꯥꯊꯣꯏꯅ, "ꯏꯃꯥ, ꯑꯗꯨꯝꯅ ꯍꯦꯟꯅ ꯈꯟꯖꯤꯟꯕꯤꯔꯨꯅꯨ꯫ ꯏꯆꯜꯒ ꯈꯪꯅꯖꯕ ꯅꯨꯄꯥꯗꯣ ꯌꯥꯝꯅ ꯐꯕꯅꯤ꯫ ꯃꯇꯥꯡ ꯃꯇꯝ ꯆꯥꯅ ꯃꯍꯥꯛꯁꯨ ꯍꯥꯏꯖꯔꯛꯂꯤꯕꯅꯤ꯫ ꯏꯆꯜꯒꯤꯕꯨ ꯀꯔꯤ ꯋꯥꯠꯀꯅꯤ? ꯅꯅꯝꯃ ꯅꯕꯨꯡ ꯂꯩꯔꯤꯁꯤꯗꯤ ꯂꯣꯏꯅ ꯑꯝꯇ ꯋꯥꯠꯇꯅ ꯏꯆꯜꯒꯤ ꯍꯥꯞꯀꯅꯤ꯫ ꯏꯆꯜꯅ ꯁꯤꯃ ꯄꯥꯝꯃꯤ ꯍꯥꯏꯕꯗꯣ ꯏꯅꯝꯃꯅ ꯄꯤꯗꯣꯏꯅꯤ꯫ ꯏꯆꯜꯅꯁꯨ ꯏꯇꯣꯟ ꯇꯣꯟꯕꯤ ꯍꯥꯏꯕꯗꯣ ꯑꯣꯏꯔꯦ꯫" ꯃꯃꯥꯒꯤ ꯑꯃꯗꯤ ꯃꯅꯝꯃꯒꯤ ꯋꯥꯍꯩꯗꯨꯗ ꯊꯝꯕꯥꯜ ꯑꯄꯦꯟꯕ ꯄꯣꯛꯆꯩ꯫ ꯇꯣꯝꯕꯤꯁꯅꯥꯁꯨ ꯃꯅꯝꯃꯗ ꯌꯦꯡꯂꯒ ꯃꯕꯨꯛꯅꯤꯡ ꯅꯨꯡꯁꯤꯔꯛꯇꯨꯅ ꯀꯞꯂꯤ ꯀꯞꯂꯤ ꯑꯁꯨꯝꯅ ꯍꯥꯏꯔꯛꯏ, "ꯏꯅꯝꯃ, ꯏꯅꯝꯃꯕꯨ ꯑꯩꯈꯣꯏꯒꯤ ꯏꯅꯝꯃ ꯑꯣꯏꯅ ꯐꯪꯖꯕꯁꯦ ꯀꯌꯥꯗ ꯂꯥꯏꯕꯛ ꯐꯔꯤꯕꯅꯣ꯫ ꯀꯔꯤꯒꯤꯅꯣ ꯏꯅꯝꯃꯅ ꯑꯗꯨꯛ ꯌꯥꯝꯅ ꯐꯔꯤꯕ? ꯏꯅꯝꯃꯒꯤ ꯋꯥꯍꯩꯗꯨꯗ ꯇꯥꯕꯗ ꯅꯆꯜ ꯄꯦꯟꯖꯔꯦ꯫ ꯅꯆꯜꯒꯤ ꯑꯄꯦꯟꯕ ꯍꯥꯏꯕꯗꯣ ꯑꯣꯏꯔꯦ ꯏꯅꯝꯃ꯫" ꯑꯁꯤ ꯍꯥꯏꯔꯒ ꯇꯣꯝꯕꯤꯁꯅꯥ ꯃꯄꯤ ꯇꯥꯔꯛꯏ꯫ ꯁꯅꯥꯊꯣꯏ ꯃꯆꯜꯕꯨ ꯊꯦꯝꯖꯤꯜꯂꯛꯏ꯫ "ꯍꯩ ꯑꯉꯥꯎꯕꯤ, ꯀꯔꯤꯒꯤ ꯃꯤꯠꯇꯒꯤ ꯄꯤ ꯇꯥꯍꯜꯂꯤꯕꯅꯣ? ꯀꯔꯤꯒꯤ ꯏꯆꯜꯁꯤꯡꯕꯨ ꯅꯨꯡꯁꯤꯔꯣꯏ? ꯑꯩꯅ ꯌꯨꯝꯁꯤꯗ ꯈꯣꯡ ꯊꯥꯡꯖꯜꯂꯛꯇ꯭ꯔꯤꯉꯩꯗꯒꯤ ꯏꯆꯜ ꯅꯈꯣꯏꯕꯨ ꯌꯥꯝꯅ ꯅꯨꯡꯁꯤ꯫ ꯃꯇꯝꯗꯨꯗ ꯅꯨꯡꯁꯤꯕꯒ ꯂꯩꯃꯤꯟꯅꯔꯒ ꯅꯨꯡꯁꯤꯕꯒ ꯈꯦꯠꯅꯩ꯫ ꯂꯩꯃꯤꯟꯅꯔꯒ ꯍꯦꯟꯅ ꯅꯨꯡꯁꯤ꯫ ꯀꯔꯤꯒꯤ ꯏꯆꯜꯅ ꯀꯞꯂꯤꯕꯅꯣ? ꯀꯞꯀꯅꯨ꯫ ꯑꯁꯤꯒꯤꯕꯨ ꯃꯊꯪ ꯅꯈꯣꯏ ꯎꯅꯕꯗ ꯑꯗꯨꯝ ꯍꯥꯏꯈ꯭ꯔꯣ, ꯏꯃꯨꯡꯒꯤ ꯃꯤꯅ ꯌꯥꯔꯦ ꯍꯥꯏꯗꯅ꯫ ꯅꯈꯣꯏ ꯇꯥꯆꯧꯁꯨ ꯑꯗꯨꯝ ꯌꯥꯔꯛꯀꯅꯤꯗ꯫ ꯍꯧꯖꯤꯛ ꯅꯪꯕꯨ ꯑꯉꯥꯡ ꯃꯆꯥꯁꯨ ꯅꯠꯇ꯭ꯔꯕꯁꯤꯕꯨ꯫" ꯊꯝꯕꯥꯜꯅ, "ꯇꯣꯝꯕꯤꯁꯅꯥ, ꯅꯅꯝꯃꯅ ꯍꯥꯏꯔꯤꯁꯦ ꯑꯁꯤꯅ ꯌꯥꯔꯦ ꯍꯥꯏꯈ꯭ꯔꯣ꯫ ꯅꯨꯄꯥ ꯃꯆꯥꯗꯨꯗ ꯅꯅꯝꯃꯅ ꯍꯥꯟꯅ ꯅꯈꯣꯏ ꯇꯥꯆꯧꯗ ꯇꯝꯖꯔꯅꯤ꯫ ꯑꯗꯨꯒ ꯍꯌꯦꯡ ꯋꯥꯗꯣ ꯄꯨꯟꯅ ꯈꯟꯅꯅꯕ꯫ ꯍꯣꯏ ꯏꯃꯥ, ꯑꯩꯁꯨ ꯍꯥꯏꯈ꯭ꯔꯒꯦ꯫ ꯍꯣꯏ, ꯍꯣꯏ, ꯑꯗꯨꯗꯤ ꯅꯪꯁꯨ ꯄꯣꯊꯥꯖꯔꯨꯔꯣ, ꯑꯗꯨꯒ ꯏꯃꯧ ꯏꯕꯦꯝꯃ ꯅꯪꯁꯨ ꯄꯣꯊꯥꯖꯔꯨꯔꯣ꯫ ꯏꯕꯨꯡꯉꯣꯅ ꯑꯉꯥꯡꯗꯣ ꯁꯨꯝꯕꯤꯔꯝꯂꯅꯤ꯫ ꯍꯣꯏ ꯏꯃꯥ, ꯑꯉꯥꯡꯗꯤ ꯉꯁꯥꯏꯅ ꯇꯨꯝꯂꯝꯂꯅꯤ꯫ ꯆꯪꯉꯣ, ꯆꯪꯉꯣ꯫ ꯏꯃꯧꯁꯨ ꯄꯣꯊꯥꯖꯔꯨꯔꯣ꯫ ꯏꯃꯥꯁꯨ ꯄꯣꯊꯥꯔꯨꯔꯒꯦ꯫ ꯍꯌꯦꯡ ꯅꯣꯡꯉꯥꯜꯂꯒ ꯏꯕꯨꯡꯉꯣꯒ ꯈꯟꯅꯔꯁꯤ꯫ ꯑꯗꯨꯅ ꯐꯔꯅꯤ꯫ ꯍꯣꯏ ꯏꯃꯥ, ꯅꯃꯧꯁꯨ ꯆꯪꯖꯔꯒꯦ꯫ ꯑꯁꯨꯝꯅ ꯃꯈꯣꯏꯁꯨ ꯃꯥꯒꯤ ꯃꯥꯒꯤ ꯀꯥꯗ ꯆꯪꯅꯈꯤꯔꯝꯃꯤ꯫ ꯑꯁꯨꯝꯅ ꯃꯇꯝꯁꯨ ꯇꯞꯅ ꯇꯞꯅ ꯍꯧꯈꯤꯔꯝꯃꯤ꯫ ꯍꯧꯖꯤꯛꯇꯤ ꯄꯥꯔꯤꯒꯤ ꯑꯍꯜ ꯂꯃꯟꯁꯤꯡ ꯇꯧꯗꯨꯅ ꯇꯣꯝꯕꯤ ꯁꯅꯥꯕꯨ ꯃꯃꯧ ꯑꯣꯏꯅꯕ ꯍꯥꯏꯕ ꯆꯪꯂꯝꯃꯤ꯫ ꯇꯣꯝꯕꯤ ꯁꯅꯥꯒꯤ ꯏꯃꯨꯡꯒꯤ ꯃꯤꯑꯣꯏꯁꯤꯡꯅꯁꯨ ꯑꯌꯥꯕꯗꯨ ꯄꯤꯔꯝꯃꯤ꯫ ꯑꯍꯜ ꯃꯁꯦꯟ ꯌꯥꯅꯔꯗꯨꯅ ꯂꯨꯍꯣꯡꯕꯒꯤ ꯃꯇꯝꯁꯨ ꯂꯦꯞꯂꯝꯃꯤ꯫ ꯑꯁꯨꯝꯅ ꯂꯨꯍꯣꯡꯕꯁꯨ ꯅꯨꯃꯤꯠ ꯅꯤꯅꯤ ꯍꯨꯝꯅꯤꯗ ꯉꯥꯏꯁꯤꯜꯂꯛꯂꯝꯃꯤ꯫ ꯇꯣꯝꯕꯤ ꯁꯅꯥ ꯃꯥꯒꯤ ꯀꯥꯗ ꯐꯤ ꯂꯣꯏꯁꯤꯟꯗꯨꯅ ꯂꯩꯔꯝꯃꯤ꯫ ꯃꯅꯝꯃꯁꯨ ꯆꯪꯂꯛꯇꯨꯅ ꯇꯣꯝꯕꯤ ꯁꯅꯥꯒꯤ ꯐꯃꯨꯡꯗ ꯐꯝꯗꯨꯅ ꯃꯆꯜꯗ ꯌꯦꯡꯂꯒ ꯑꯁꯨꯝꯅ ꯍꯥꯏꯔꯛꯏ, "ꯏꯅꯝꯃꯒꯤ ꯇꯣꯝꯕꯤ ꯁꯅꯥ꯫" ꯃꯅꯝꯃꯅ ꯀꯧꯔꯛꯂꯤꯕꯗꯨ ꯇꯣꯝꯕꯤ ꯁꯅꯥ ꯃꯅꯝꯃꯗ ꯌꯦꯡꯂꯛꯏ, ꯑꯗꯨꯒ ꯍꯥꯏꯔꯛꯏ, "ꯏꯅꯝꯃ, ꯀꯔꯤ ꯍꯥꯏꯒꯦ?" "ꯁꯦ, ꯁꯤꯗ ꯐꯝꯃꯨ ꯂꯥꯛꯑꯣ꯫ ꯅꯪꯒꯤ ꯐꯤꯗꯣ ꯏꯅꯝꯃꯗꯨ ꯄꯤꯔꯒꯦ꯫ ꯏꯅꯝꯃꯒꯤ ꯅꯥꯛꯇ ꯐꯝꯃꯨ ꯂꯥꯛꯑꯣ꯫" ꯇꯣꯝꯕꯤ ꯁꯅꯥ ꯃꯅꯝꯃꯒꯤ ꯅꯥꯛꯇ ꯐꯝꯗꯨꯅ ꯃꯅꯝꯃꯗ ꯌꯦꯡꯂꯒ ꯑꯁꯨꯝꯅ ꯍꯥꯏꯔꯛꯏ, "ꯏꯅꯝꯃ, ꯀꯔꯤ ꯍꯥꯏꯒꯦ?" "ꯏꯅꯝꯃꯅꯅꯦ, ꯏꯆꯜꯒꯤ ꯂꯤꯛ ꯑꯃ ꯁꯥꯕꯅꯤ꯫ ꯅꯣꯏ ꯇꯥꯆꯧꯅ ꯁꯥꯕꯤꯕꯗꯨꯅ ꯑꯃ ꯑꯣꯏꯔꯕꯁꯨ, ꯁꯤꯅ ꯏꯅꯝꯃꯅ ꯏꯆꯜꯒꯤ ꯁꯥꯕꯅꯤ꯫ ꯂꯦꯝꯕꯤꯁꯨ ꯊꯥꯗꯣꯏꯁꯨ ꯃꯈꯣꯏꯅ ꯂꯨꯍꯣꯡꯕꯗ ꯏꯅꯝꯃꯅ ꯑꯃꯃꯝ ꯂꯣꯏꯅ ꯌꯥꯝꯕ ꯌꯥꯝꯗꯕ ꯁꯥꯕꯤꯕꯅꯤ꯫ ꯁꯤꯅꯅꯦ, ꯏꯆꯜꯒꯤꯅꯤ, ꯁꯤꯁꯦ ꯏꯅꯝꯃ ꯁꯤꯕꯤꯔꯛꯂꯒꯦ꯫" ꯑꯁꯤ ꯍꯥꯏꯔꯒ ꯁꯅꯥꯊꯣꯏ ꯃꯆꯜꯒꯤ ꯉꯛꯁꯝꯗ ꯂꯤꯛ ꯑꯗꯨ ꯁꯤꯕꯤꯔꯛꯏ꯫ ꯃꯅꯝꯃꯅ ꯑꯗꯨꯝꯅ ꯇꯧꯔꯛꯄꯗꯨꯗ ꯇꯣꯝꯕꯤ ꯁꯅꯥ ꯍꯥꯟꯅ ꯃꯌꯨꯝ ꯊꯥꯗꯣꯛꯇꯨꯅ ꯆꯠꯀꯗꯧꯔꯦ ꯈꯟꯕꯗ ꯄꯨꯛꯅꯤꯡ ꯅꯨꯡꯁꯤꯔꯒ ꯂꯩꯔꯤꯉꯩꯗ ꯃꯅꯝꯃꯒꯤ ꯃꯑꯣꯡꯗꯨꯅ ꯇꯣꯝꯕꯤ ꯁꯅꯥ ꯃꯄꯤꯗꯨ ꯇꯥꯔꯛꯏ꯫ ꯃꯆꯜꯅ ꯀꯞꯄꯗꯨ ꯎꯕꯗ ꯁꯅꯥꯊꯣꯏꯁꯨ ꯃꯄꯤ ꯇꯥꯔꯛꯏ꯫ ꯃꯆꯜꯗ ꯑꯁꯨꯝꯅ ꯍꯥꯏꯔꯛꯏ, "ꯃꯇꯝ ꯀꯨꯏꯅ ꯑꯋꯥ ꯅꯨꯡꯉꯥꯏ ꯁꯔꯨꯛ ꯌꯥꯗꯨꯅ ꯅꯨꯡꯁꯤꯅꯅ ꯂꯩꯃꯤꯟꯅꯔꯝꯕ ꯏꯆꯜ ꯅꯈꯣꯏꯁꯦ ꯉꯁꯤꯗꯤ ꯌꯨꯝꯅꯥꯛ ꯁꯥꯒꯩ ꯑꯣꯟꯈꯤꯒꯗꯧꯔꯦ꯫ ꯃꯃꯥꯡꯗ ꯏꯆꯜ ꯂꯦꯝꯕꯤ ꯊꯥꯗꯣꯏ ꯃꯈꯣꯏꯅ ꯂꯨꯍꯣꯡꯈꯤꯕꯗꯤ ꯏꯆꯜ ꯇꯣꯝꯕꯤ ꯁꯅꯥ ꯂꯩꯔꯤ ꯈꯟꯗꯨꯅ ꯑꯋꯥꯕꯗꯨ ꯂꯩꯔꯝꯗꯦ꯫ ꯑꯗꯨꯕꯨ ꯉꯁꯤꯗꯤ ꯏꯆꯜꯅ ꯂꯨꯍꯣꯡꯕꯒꯤ ꯁꯦꯝ ꯁꯥꯔꯛꯄꯗ ꯂꯨꯍꯣꯡꯕꯁꯨ ꯍꯌꯦꯡꯇ ꯉꯥꯏꯔꯛꯄ ꯃꯤꯀꯨꯞꯁꯤꯗ ꯏꯅꯝꯃꯒꯤ ꯊꯃꯣꯏꯁꯦ ꯌꯥꯝꯅ ꯋꯥꯏ꯫ ꯏꯅꯝꯃ, ꯑꯩꯁꯨ ꯏꯅꯝꯃ, ꯏꯃꯥ, ꯇꯥꯆꯧ, ꯅꯈꯣꯏꯕꯨ ꯊꯥꯗꯣꯛꯇꯨꯅ ꯆꯠꯅꯤꯡꯗꯦ꯫ ꯑꯗꯨꯕꯨ ꯏꯅꯝꯃ, ꯃꯇꯝꯅ ꯈꯥꯝꯕ ꯌꯥꯗ ꯏꯅꯝꯃꯍꯣꯏꯕꯨ ꯊꯥꯗꯣꯛꯇꯨꯅ ꯆꯠꯄ ꯇꯥꯔꯦ ꯏꯅꯝꯃ꯫ ꯏꯅꯝꯃꯒꯤ ꯇꯣꯝꯕꯤꯁꯅꯥ, ꯏꯅꯝꯃ, ꯃꯊꯪꯒꯤ ꯃꯄꯣꯛ ꯍꯥꯏꯕꯗꯨꯅ ꯂꯩꯔꯝꯂꯕꯗꯤ ꯏꯅꯝꯃ ꯏꯕꯥꯅꯤ ꯏꯃꯨꯡ ꯑꯃꯒꯤ ꯃꯧ ꯑꯣꯏꯅ ꯄꯨꯟꯅ ꯊꯦꯡꯅꯁꯤꯀꯣ ꯏꯅꯝꯃ꯫ ꯑꯁꯨꯝꯅ ꯃꯅꯝ ꯃꯆꯜ ꯑꯅꯤꯗꯨ ꯀꯞꯃꯤꯟꯅꯔꯝꯃꯤ꯫ ꯃꯈꯣꯏꯅ ꯑꯗꯨꯝꯅ ꯇꯧꯅꯔꯤꯉꯩ ꯃꯃꯥ ꯊꯝꯕꯥꯜ ꯑꯃꯗꯤ ꯃꯕꯨꯡ ꯆꯤꯉꯨ ꯃꯈꯣꯏ ꯑꯅꯤꯁꯨ ꯆꯪꯂꯛꯂꯝꯃꯤ꯫ ꯊꯝꯕꯥꯜꯅ ꯑꯁꯨꯝꯅ ꯍꯥꯏꯔꯛꯏ, "ꯏꯃꯧ ꯏꯕꯦꯝꯃ, ꯇꯣꯝꯕꯤꯁꯅꯥ, ꯅꯈꯣꯏ ꯑꯅꯤꯗꯤ ꯀꯞꯃꯤꯟꯅꯗꯅ ꯂꯩꯔꯕ꯭ꯔꯣ? ꯀꯞꯀꯅꯨ, ꯀꯞꯀꯅꯨ꯫ ꯑꯗꯨꯝꯅꯅꯦ ꯃꯄꯥꯝ ꯊꯥꯗꯣꯛꯇꯨꯅ ꯆꯠꯂꯝꯗꯥꯏꯗ ꯀꯞꯄ ꯐꯠꯇꯦꯀꯣ꯫ ꯏꯃꯧ ꯏꯕꯦꯝꯃ, ꯅꯪꯁꯨ ꯀꯞꯀꯅꯨ꯫ ꯅꯪꯅ ꯅꯆꯜꯁꯦ ꯅꯨꯡꯁꯤꯅ ꯊꯝꯂꯕꯁꯨ ꯃꯤꯒꯤ ꯃꯤꯠꯌꯦꯡ ꯆꯪꯂꯛꯇꯨꯅ ꯉꯁꯤꯗꯤ ꯑꯩꯈꯣꯏ ꯃꯌꯥꯝꯕꯨ ꯊꯥꯗꯣꯛꯇꯨꯅ ꯆꯠꯈꯤꯒꯗꯧꯔꯤꯕꯅꯤꯅꯦ꯫ ꯌꯨꯝ ꯑꯁꯤꯗ ꯑꯃꯨꯛ ꯍꯟꯅ ꯂꯥꯛꯂꯔꯣꯏ ꯍꯥꯏꯕꯁꯨ ꯅꯠꯇꯦ꯫ ꯂꯥꯛꯀꯅꯤ꯫ ꯅꯤꯉꯣꯜꯒꯤ ꯃꯄꯣꯛꯇ ꯄꯣꯛꯂꯨꯔꯕꯅꯤꯅ ꯑꯗꯨꯝꯅ ꯇꯧꯕ ꯇꯥꯕꯅꯤꯅꯦ꯫ ꯇꯣꯛꯑꯣ, ꯇꯣꯛꯑꯣ꯫ ꯀꯞꯄꯅꯨꯀꯣ꯫" ꯊꯝꯕꯥꯜ ꯑꯁꯤ ꯍꯥꯏꯔꯝꯂꯒ ꯃꯄꯥꯟꯗ ꯊꯣꯛꯈꯤꯔꯝꯃꯤ꯫ ꯆꯤꯉꯨꯁꯨ ꯃꯥꯒꯤ ꯅꯨꯄꯤ ꯑꯃꯗꯤ ꯃꯆꯜꯗ ꯌꯦꯡꯂꯒ ꯑꯁꯨꯝꯅ ꯍꯥꯏꯔꯛꯏ, "ꯁꯅꯥ, ꯅꯪꯅ ꯅꯆꯜꯁꯤ ꯊꯦꯝꯖꯤꯟꯕꯤꯒꯗ꯭ꯔꯥ ꯍꯥꯏꯔꯒ ꯅꯪꯅ ꯍꯦꯟꯅ ꯀꯞꯁꯤꯜꯂꯕꯗꯤ ꯌꯥꯔꯔꯣꯏ꯫ ꯅꯪꯅ ꯊꯦꯝꯖꯤꯟꯕꯤꯒꯗꯕꯅꯤ꯫ ꯑꯗꯨꯒ ꯏꯆꯜ, ꯅꯪꯁꯨ ꯀꯞꯄꯨ, ꯇꯧꯍꯩꯗꯦ꯫ ꯁꯅꯥ, ꯏꯆꯜꯒꯤ ꯑꯋꯥꯠ ꯑꯄꯥ ꯑꯃꯨꯛꯇ ꯌꯦꯡꯕꯤꯔꯨ ꯂꯥꯎ꯫ ꯑꯩꯅ ꯀꯔꯤ ꯀꯔꯤꯅꯣ ꯑꯃꯨꯛꯇ ꯌꯦꯡꯂꯨꯈꯤꯒꯦ꯫ ꯍꯌꯦꯡꯇ ꯉꯥꯏꯔꯕꯅꯤ ꯂꯨꯍꯣꯡꯕꯁꯦ꯫ ꯂꯥꯎꯀꯣ꯫" ꯑꯁꯨꯝꯅ ꯆꯤꯉꯨꯁꯨ ꯊꯦꯝꯖꯤꯟ ꯋꯥꯍꯩ ꯍꯥꯏꯔꯝꯂꯒ ꯊꯣꯛꯈꯤꯔꯝꯃꯤ꯫ ꯃꯅꯝꯃ ꯃꯆꯜ ꯑꯅꯤꯗꯨꯁꯨ ꯀꯞꯂꯤꯕꯗꯨ ꯇꯣꯛꯂꯒ ꯃꯥꯒꯤ ꯃꯥꯒꯤ ꯊꯕꯛꯇ ꯃꯥꯏ ꯑꯣꯟꯁꯤꯜꯂꯝꯃꯤ꯫ ꯑꯁꯨꯝꯅ ꯃꯇꯝꯁꯨ ꯇꯞꯅ ꯇꯞꯅ ꯍꯧꯈꯤꯕꯅ ꯉꯁꯤꯗꯤ ꯇꯣꯝꯕꯤꯁꯅꯥ ꯂꯨꯍꯣꯡꯗꯨꯅ ꯌꯨꯝꯅꯥꯛ ꯁꯥꯒꯩ ꯑꯣꯟꯈꯤꯔꯝꯃꯤ꯫ ꯌꯨꯝ ꯑꯃꯗ ꯅꯨꯡꯁꯤꯅꯅ ꯂꯩꯃꯤꯟꯅꯔꯝꯕ ꯅꯤꯉꯣꯜ ꯑꯍꯨꯝ ꯑꯃ ꯉꯁꯤꯗꯤ ꯅꯤꯉꯣꯜꯁꯤꯡ ꯌꯨꯝꯅꯥꯛ ꯁꯥꯒꯩ ꯑꯣꯟꯈꯤꯗꯧꯔꯤ꯫ ꯌꯨꯝꯒꯤ ꯃꯧ ꯁꯅꯥꯊꯣꯏ ꯃꯍꯥꯛꯇꯃꯛ ꯂꯩꯍꯧꯔꯝꯃꯤ꯫ ꯃꯍꯥꯛꯁꯨ ꯃꯆꯥꯅꯨꯄꯥꯕꯨ ꯁꯦꯟꯅꯕꯗ ꯊꯕꯛ ꯑꯃ ꯑꯣꯏꯔꯝꯃꯤ꯫ ꯑꯁꯨꯝꯅ ꯁꯅꯥꯊꯣꯏꯒꯤ ꯏꯃꯨꯡ ꯍꯔꯥꯎ ꯍꯔꯥꯎꯅ ꯂꯩꯈꯤꯔꯝꯃꯤ꯫ ꯅꯤꯉꯣꯜꯁꯤꯡꯁꯨ ꯅꯨꯡꯉꯥꯏꯅ ꯄꯥꯟꯈꯤꯔꯝꯃꯤ꯫